ꯍꯥꯏꯖꯒꯦ꯫ ꯑꯩꯅ ꯏꯍꯥꯟ ꯍꯥꯟꯅ ꯇꯝꯖꯅꯤꯡꯕꯁꯤ ꯑꯩꯈꯣꯏꯒꯤ ꯌꯥꯝꯅ ꯌꯥꯡꯕ ꯄꯣꯠ, ꯌꯥꯝꯅ ꯌꯥꯡꯕ ꯄꯣꯠ ꯍꯥꯏꯇꯥꯔꯦ꯫ ꯑꯩꯈꯣꯏꯅ ꯄ꯭ꯔꯃꯥꯟ ꯃꯌꯥꯝ ꯂꯩꯈ꯭ꯔꯦ꯫ ꯑꯗꯣ ꯌꯥꯝ ꯌꯥꯡꯕ ꯄꯣꯠꯁꯦ ꯇꯥꯟꯅꯔꯒ ꯐꯥꯕ ꯉꯝꯕ, ꯁꯝꯅ ꯍꯥꯏꯔꯕꯗ ꯑꯩꯈꯣꯏꯅ ꯃꯁꯤꯒꯤ ꯕꯁꯁꯤ ꯌꯥꯝ ꯌꯥꯡꯉꯤꯅꯦ ꯍꯥꯏꯗꯣ ꯑꯩꯈꯣꯏ ꯑꯗꯨꯝ ꯇꯥꯟꯅꯔꯒ ꯑꯩꯈꯣꯏꯒꯤ ꯀꯦꯠꯆ ꯇꯧꯕ ꯉꯝꯃꯤ, ꯊꯧꯈ꯭ꯔꯒꯁꯨꯀꯣ꯫ ꯒꯥꯔꯤ ꯑꯃ ꯆꯦꯟꯈ꯭ꯔꯒꯁꯨ ꯇꯥꯟꯅꯔꯒ ꯐꯪꯕ ꯑꯗꯨꯝ ꯉꯝꯃꯤ꯫ ꯑꯗꯣ ꯇꯥꯟꯅꯔꯁꯨ ꯁꯨꯛꯐꯪ ꯐꯪꯉꯔꯣꯏꯗꯕ ꯈ꯭ꯋꯥꯏꯗꯒꯤ ꯌꯥꯡꯕ ꯄꯣꯠꯁꯛ ꯑꯃꯈꯛꯇꯤ, ꯑꯩ ꯍꯧꯖꯤꯛꯇ ꯁꯨꯝ ꯈꯜꯂꯨꯕꯅꯤꯀꯣ, ꯈꯟꯕꯗ ꯊꯣꯔꯛꯄ ꯍꯥꯏꯇꯥꯔꯦ꯫ ꯁꯨꯛꯐꯪ ꯐꯪꯉꯔꯣꯏꯗꯕ, ꯅꯪꯅ ꯀꯔꯣꯔ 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 ꯄꯨꯊꯣꯛꯑꯒꯁꯨ ꯂꯩꯕ ꯉꯝꯃꯔꯣꯏꯗꯕ, ꯐꯪꯕ ꯉꯝꯃꯔꯣꯏꯗꯕ, ꯐꯅ ꯌꯥꯡꯕ ꯅꯪꯅ ꯑꯩꯈꯣꯏꯒꯤ ꯔꯣꯀꯦꯠ ꯁꯤꯖꯤꯟꯅꯗꯅ ꯑꯃ ꯇꯧꯗꯅ ꯁꯤꯖꯤꯟꯅꯔꯒꯁꯨ ꯇꯥꯟꯅꯕ ꯉꯝꯃꯔꯣꯏꯗꯕ ꯑꯃꯈꯛꯇꯤ ꯀꯔꯤꯅꯣ ꯍꯥꯏꯗ, ꯇꯥꯏꯝꯁꯤꯅꯦꯕ꯫ "Money can buy anything" ꯍꯥꯏꯕꯗꯣ ꯇꯥꯏꯝꯗꯤ ꯉꯝꯃꯣꯏꯕ꯫ Yes, time can buy money. ꯅꯪꯅ ꯄꯩꯁꯥꯅ ꯂꯩꯕ ꯃꯌꯥꯝ ꯑꯃ ꯉꯝꯃꯤ ꯍꯥꯏꯕꯗꯣ ꯇꯥꯏꯝꯗꯤ, ꯃꯇꯝꯗꯤ ꯅꯪꯅ ꯂꯩꯕ ꯉꯝꯃꯣꯏꯕ꯫ ꯉꯁꯥꯏ ꯑꯩꯈꯣꯏꯅ ꯂꯥꯛꯈꯤꯕꯗꯣ ꯑꯗꯨ ꯍꯤꯁꯇ꯭ꯔꯤ ꯑꯣꯟꯈ꯭ꯔꯕꯅꯤ, ꯋꯥꯔꯤ ꯑꯣꯟꯈ꯭ꯔꯕꯅꯦꯕ꯫ ꯑꯩꯈꯣꯏ ꯁꯤꯗꯩꯗ ꯀꯦꯟꯗꯜ ꯊꯥꯜꯂꯝꯃꯒꯗꯤ ꯈꯪꯒꯗꯕꯅꯤ, ꯀꯦꯟꯗꯜ ꯑꯃ ꯆꯨꯈꯤꯕꯗꯒꯤ ꯂꯣꯏꯈꯤꯕꯁꯤ ꯌꯥꯝ ꯊꯤꯅ ꯊꯨꯏ, ꯌꯥꯝ ꯊꯤꯅ ꯊꯨꯏ꯫ ꯃꯥꯁꯨ ꯀꯠꯊꯣꯛꯄ ꯌꯥꯕ ꯀꯠꯊꯣꯛꯑꯝꯃꯒ, ꯃꯉꯥꯜ ꯄꯤꯔꯝꯃꯒ, ꯁꯦꯀ꯭ꯔꯤꯐꯥꯏꯁ ꯇꯧꯕ ꯌꯥꯕ ꯇꯧꯔꯝꯃꯒ, ꯃꯥ ꯗꯣꯝ ꯇꯨꯔꯒ ꯃꯥ ꯂꯣꯏꯈꯤꯕꯁꯦ, ꯃꯁꯤ ꯈꯪꯍꯧꯗꯦ ꯀꯩꯁꯨ꯫ ꯑꯗꯨꯅ ꯉꯁꯤꯗꯤ ꯅꯣꯏ ꯃꯌꯥꯝꯁꯤꯅ ꯑꯩꯒꯤ ꯃꯥꯡꯗ ꯂꯩꯕ ꯃꯇꯝꯗ ꯑꯩꯅ ꯉꯁꯤ ꯅꯤꯡꯁꯤꯡꯉꯛꯏꯁꯦ, "Time flies so fast" ꯍꯥꯏꯅ ꯑꯩꯅ ꯈꯜꯂꯤꯁꯦ ꯀꯔꯤꯗꯒꯤꯅꯣ ꯍꯥꯏꯗ, ꯅꯈꯣꯏꯒ ꯆꯞ ꯃꯥꯟꯅꯕ ꯑꯩꯒꯤ ꯃꯥꯡꯗ ꯇꯤꯜꯂꯤꯕ ꯑꯩꯈꯣꯏꯒꯤ, ꯃꯔꯨ ꯑꯣꯏꯅ ꯑꯩ ꯁꯥꯇ꯭ꯔꯁꯤꯡꯗ ꯔꯤꯐꯔꯦꯟꯁ ꯄꯤꯖꯕꯅꯤ꯫ ꯃꯥꯡꯗ ꯂꯩꯔꯤꯕ ꯁꯥꯇ꯭ꯔꯤ ꯑꯃꯁꯨꯡ ꯁꯥꯇ꯭ꯔ, ꯃꯍꯩꯔꯣꯏ ꯅꯨꯄꯤ ꯑꯃꯁꯨꯡ ꯅꯨꯄꯥ, ꯅꯣꯏꯁꯤ ꯎꯕ ꯃꯇꯝꯗ ꯃꯁꯤꯡ ꯌꯥꯝꯕ, ꯍꯥꯏꯗꯤ ꯁꯤꯗ ꯂꯩꯔꯤꯁꯤ ꯑꯌꯥꯝꯕꯅ 90, 100ꯗ 90ꯒꯤ ꯃꯊꯛꯇꯤ ꯃꯩꯇꯩ ꯄꯥꯡꯒꯜ ꯑꯣꯏꯔꯝꯅꯦꯕ꯫ ꯑꯗꯨꯅ ꯑꯩꯅ ꯅꯤꯡꯁꯤꯡꯉꯛꯏꯗꯤ ꯀꯔꯤꯅꯣ ꯍꯥꯏꯗ, ꯑꯩꯒꯤ ꯏꯍꯥꯟ ꯍꯥꯟꯕ ꯄꯨꯟꯁꯤꯗ ꯑꯣꯖꯥ ꯑꯣꯏꯅ ꯑꯩꯈꯣꯏꯒꯤ ꯀ꯭ꯂꯥꯁꯔꯨꯝꯗ ꯆꯪꯕꯁꯦ, ꯃꯔꯨꯑꯣꯏꯅ ꯀꯣꯂꯦꯖꯒꯤ ꯂꯦꯚꯦꯜꯗ ꯆꯪꯕꯁꯦ, ꯏꯍꯥꯟ ꯍꯥꯟꯅ ꯊꯦꯡꯅꯈꯤꯕꯁꯤ ꯃꯩꯇꯩ ꯄꯥꯡꯒꯜꯅꯦꯕ ꯑꯩꯒꯤ ꯄꯨꯟꯁꯤꯒꯤ ꯑꯣꯏꯅ꯫ ꯑꯗꯨꯅ ꯃꯗꯨꯒꯤ ꯅꯨꯃꯤꯠꯇꯣ ꯉꯔꯥꯡꯗ ꯑꯣꯏꯔꯕꯣꯏ ꯅꯤꯡꯉꯤ꯫ ꯑꯗꯨꯅꯅꯦ ꯑꯩꯅ ꯇꯥꯏꯝ ꯐ꯭ꯂꯥꯏꯁ, ꯆꯨꯝꯅꯒꯤ ꯇꯥꯏꯝꯁ ꯃꯨꯚꯁ ꯀ꯭ꯋꯤꯛꯂꯤꯒ ꯅꯠꯇꯕ, ꯐ꯭ꯂꯥꯏꯁ ꯍꯥꯏꯅ ꯄꯥꯏ ꯍꯥꯏꯔꯤꯁꯦ, ꯁꯣ ꯐꯥꯁ ꯍꯥꯏꯔꯤꯁꯦ, ꯉꯔꯥꯡꯗ ꯑꯣꯏꯔꯕꯣꯏ ꯅꯤꯡꯉꯦꯕ꯫ ꯑꯗꯣ ꯍꯣꯏ, ꯃꯇꯝꯗꯨꯗ ꯑꯩ ꯆꯍꯤ 23, ꯑꯣꯟꯂꯤ 23 ꯏꯌꯔꯁꯇꯤ ꯁꯨꯗ ꯉꯥꯏꯔꯤ꯫ ꯑꯗꯨꯕꯨ ꯑꯩꯅ ꯆꯪꯉꯤꯕ ꯀ꯭ꯂꯥꯁꯇꯣ TTC ꯊꯥꯔꯠ ꯏꯌꯔꯅꯦꯕ꯫ TTC ꯊꯥꯔꯠ ꯏꯌꯔꯅꯤ꯫ ꯑꯗꯨꯒ ꯀꯣꯂꯦꯖꯇꯨꯅ ꯂꯤꯂꯣꯡ ꯍꯥꯎꯔꯩꯕꯤ ꯀꯣꯂꯦꯖꯅꯦꯕ꯫ ꯆꯍꯤꯅ ꯁꯣꯛꯅ ꯁꯤꯗ ꯂꯩꯔꯤꯕ ꯑꯩꯅ ꯈꯟꯕꯗ ꯑꯌꯥꯝꯕ ꯃꯁꯤꯡꯅ ꯄꯣꯛꯑꯝꯈꯤꯔꯣꯏ ꯃꯇꯝꯁꯤ 1993ꯅꯦꯕ꯫ 1993ꯗ TTC ꯀꯣꯔꯒꯤ ꯀ꯭ꯂꯥꯁꯁꯤ ꯏꯍꯥꯟ ꯍꯥꯟꯅ ꯆꯪꯉꯦꯕ꯫ ꯑꯗꯣ ꯆꯍꯤꯗꯨ ꯌꯥꯝꯗꯕꯅꯤꯅ, ꯅꯧꯕꯅꯤꯅ, ꯐꯝꯃꯤꯕꯁꯤꯡꯗꯣ ꯑꯩꯒꯤ ꯆꯍꯤ ꯃꯥꯟꯅꯕꯁꯨ ꯌꯥꯎꯔꯝꯃꯦꯕ꯫ ꯑꯗꯣ ꯃꯣꯏ ꯂꯦꯞꯈꯠꯇꯕꯁꯨ ꯌꯥꯎꯋꯦ, ꯃꯔꯝꯗꯤ ꯑꯣꯖꯥ ꯑꯣꯏꯅ ꯆꯪꯉꯛꯄ ꯃꯥꯟꯗꯕ, ꯆꯞ ꯃꯥꯟꯅꯕ꯫ ꯑꯩꯗꯤ ꯈꯔꯁꯨ ꯉꯟꯅ ꯑꯗꯨꯝ ꯂꯥꯏꯔꯤꯛꯁꯤ ꯇꯝꯃꯛꯑꯦꯕ꯫ ꯑꯗꯨꯒ ꯑꯩꯅ ꯌꯨꯅꯤꯚꯔꯁꯤꯇꯤꯗ ꯆꯪꯉꯤꯁꯦ ꯁꯤ 1995ꯇꯅꯦꯕ꯫ ꯑꯗꯣ ꯃꯇꯝꯗꯨ ꯌꯥꯝ ꯊꯨꯅ ꯌꯥꯡꯅ ꯆꯠꯂꯦ꯫ ꯑꯗꯨꯒ ꯑꯩꯒꯤ ꯏꯍꯥꯟꯕ ꯄꯨꯟꯁꯤꯒꯤ ꯒꯥꯏꯗꯁꯦ, ꯄꯨꯟꯁꯤꯒꯤ ꯒꯥꯏꯗꯁꯤ, ꯒꯥꯏꯗ ꯍꯥꯏꯗꯤ ꯑꯩꯒꯤ ꯄꯨꯟꯁꯤꯒꯤ ꯒꯥꯏꯗ ꯍꯥꯏꯗꯤ ꯀꯩꯅꯣꯅꯦ, ꯄꯨꯟꯁꯤꯒꯤ ꯑꯍꯥꯟꯕꯗ ꯊꯦꯡꯅꯕ PhDꯒꯤ ꯒꯥꯏꯗ ꯁꯤ, ꯃꯥꯁꯨ ꯑꯩꯈꯣꯏꯒꯤ ꯃꯩꯇꯩ ꯄꯥꯡꯒꯜꯅꯤ꯫ ꯃꯥꯁꯤ ꯑꯣꯖꯥ ꯏꯁꯂꯥꯃꯨꯗꯤꯟ, ꯃꯥꯅ ꯏꯍꯥꯟ ꯍꯥꯟꯕ ꯒꯥꯏꯗ ꯑꯣꯏ꯫ ꯑꯗꯨꯒ ꯑꯩꯒꯤ ꯏꯍꯥꯟ ꯍꯥꯟꯕ PhD ꯄꯨꯊꯣꯛꯄ ꯁꯥꯇ꯭ꯔꯁꯦ, ꯁꯤꯁꯨ ꯃꯩꯇꯩ ꯄꯥꯡꯒꯜ ꯑꯣꯏꯌꯦꯕ꯫ ꯂꯤꯂꯣꯡ ꯍꯥꯎꯔꯩꯕꯤ ꯀꯣꯂꯦꯖꯀꯤ ꯍꯧꯖꯤꯛ ꯏꯀꯣꯅꯣꯃꯤꯛꯁꯀꯤ ꯑꯣꯖꯥ ꯑꯣꯏꯔꯤꯕ ꯀꯅꯥ, ꯁꯥꯗꯤꯛ꯫ ꯁꯥꯗꯤꯛꯁꯤ ꯃꯥꯅ ꯏꯍꯥꯟ ꯍꯥꯟꯕꯅꯤ, PhD student. ꯑꯗꯨꯒ ꯑꯅꯤꯁꯨꯕꯅ ꯑꯃꯨꯛ ꯑꯩꯒꯤ ꯁꯥꯇ꯭ꯔꯁꯦ ꯀꯨꯀꯤꯅ ꯑꯃꯨꯛ ꯑꯣꯏ꯫ ꯍꯥꯏꯗꯤ ꯇꯣꯉꯥꯟ ꯇꯣꯉꯥꯟꯕ ꯃꯌꯥꯝꯁꯤ ꯊꯦꯡꯅꯔꯛꯄ ꯃꯌꯥꯝꯗꯣ, ꯑꯗꯒꯤ ꯅꯥꯒꯥ ꯃꯌꯥꯝꯁꯨ ꯌꯥꯎꯔꯤ꯫ ꯑꯗꯨꯅ ꯑꯣꯖꯥꯒꯤ ꯄꯨꯟꯁꯤꯗ ꯆꯪꯉꯨꯕꯁꯦ, ꯁꯤꯗꯗꯤ ꯀꯔꯤꯅꯣ ꯍꯥꯏꯕ ꯃꯇꯝꯗ, ꯑꯩꯈꯣꯏꯒꯤ ꯃꯤꯠꯇ ꯎꯔꯤꯁꯦ, ꯃꯁꯤ ꯁꯥꯇ꯭ꯔ ꯆꯞ ꯃꯥꯟꯅꯕ ꯁꯥꯇ꯭ꯔ, ꯁꯥꯇ꯭ꯔ ꯍꯥꯏꯕ ꯀꯝꯃꯨꯅꯤꯇꯤꯗꯨ ꯑꯣꯏꯅ ꯎꯏꯌꯦꯕ꯫ ꯀꯅꯥꯅ ꯄꯥꯡꯒꯟ ꯑꯣꯏꯕ ꯌꯥꯏ, ꯀꯅꯥꯅ ꯅꯥꯒꯥ ꯑꯣꯏꯕ ꯌꯥꯏ, ꯀꯅꯥꯅ ꯃꯩꯇꯩ, ꯀꯅꯥꯅ ꯃꯌꯥꯡ, ꯀꯅꯥꯅ ꯑꯣꯏꯅꯤꯡꯕ ꯑꯣꯏꯕ ꯌꯥꯏ, ꯑꯗꯨꯕꯨ ꯑꯩꯈꯣꯏꯒꯤ ꯃꯤꯠꯇꯗꯤ ꯅꯈꯣꯏꯁꯦ ꯁꯥꯇ꯭ꯔ ꯑꯣꯏꯅ ꯑꯗꯨꯝ ꯎꯅꯦꯕ꯫ ꯉꯥꯡꯖꯔꯤꯕ ꯑꯩꯁꯨ ꯑꯣꯖꯥ ꯑꯣꯏꯅ ꯑꯗꯨꯝ ꯎꯅꯦꯕ꯫ ꯍꯥꯏꯗꯤ ꯑꯗꯨꯅ ꯑꯩꯈꯣꯏꯒꯤ ꯀꯝꯃꯨꯅꯤꯇꯤꯗꯤ, ꯑꯩꯈꯣꯏꯒꯤ ꯐꯨꯔꯨꯞꯇꯤ ꯑꯣꯖꯥꯒꯤ ꯐꯨꯔꯨꯞꯅꯤ ꯍꯥꯏꯗꯅ ꯍꯟꯗꯛꯀꯤ ꯚꯥꯏꯂꯦꯟꯁꯁꯤ ꯊꯣꯛꯂꯛꯄ ꯃꯇꯝꯗ ꯑꯃꯤꯠ ꯁꯥꯍ ꯂꯥꯛꯄ, ꯃꯥꯒꯤ ꯃꯃꯥꯡꯗ ꯑꯩꯈꯣꯏꯒꯤ ꯁ꯭ꯇꯦꯠꯀꯤ ꯍꯣꯝ ꯄꯥꯏꯕ ꯌꯨꯅꯤꯌꯟꯒꯤ ꯃꯤꯅꯤꯁꯇꯔ ꯂꯥꯛꯄ ꯃꯇꯝꯗ ꯑꯩ ꯏꯁꯥꯒꯤ ꯏꯟꯇ꯭ꯔꯣꯗ꯭ꯌꯨꯁ ꯇꯧꯖꯕ ꯃꯇꯝꯗꯗꯤ "I belong to teaching community" ꯍꯥꯏꯔ ꯆꯪꯉꯦꯕ꯫ ꯑꯩ ꯀꯝꯃꯨꯅꯤꯇꯤ ꯑꯃꯒꯤ ꯐꯣꯔꯗ ꯉꯥꯡꯒꯗꯧꯕ ꯅꯠꯇꯦ ꯑꯩꯅ ꯉꯥꯡꯗꯣꯔꯤꯁꯦ꯫ ꯑꯣꯖꯥꯒꯤ ꯀꯝꯃꯨꯅꯤꯇꯤ ꯆꯨꯝꯅ ꯌꯦꯡꯕ ꯃꯤꯠꯌꯦꯡꯗꯨꯗꯩ ꯉꯥꯡꯗꯣꯔꯤꯅꯦ ꯍꯥꯏꯕ ꯃꯇꯝꯗ ꯃꯈꯣꯏꯁꯨ ꯋꯥꯈꯜ ꯈꯜꯂꯦꯕ꯫ ꯑꯗꯨꯅ ꯑꯣꯖꯥꯒꯤ ꯄꯨꯟꯁꯤꯁꯤꯗꯤ ꯌꯥꯝ ꯃꯔꯨ ꯑꯣꯏ꯫ ꯁꯤꯗ ꯑꯃ ꯍꯥꯏꯅꯤꯡꯉꯤ, ꯑꯩꯈꯣꯏꯒꯤ ꯃꯇꯝ ꯆꯨꯞꯄꯗ, ꯃꯇꯝ ꯆꯨꯞꯄꯗ ꯑꯩꯈꯣꯏꯅ ꯅꯤꯡꯁꯤꯡꯍꯟꯅꯤꯡꯕ, ꯅꯣꯏꯗꯁꯨ ꯅꯤꯡꯁꯤꯡꯍꯟꯅꯤꯡꯕ ꯑꯩꯈꯣꯏ ꯄ꯭ꯔꯣꯚꯥꯔꯕ ꯑꯃ, ꯌꯥꯝꯗꯤ ꯇꯥꯔꯝꯕꯗꯤ ꯌꯥꯏ, ꯄ꯭ꯔꯣꯚꯥꯔꯕ ꯑꯃ, ꯃꯗꯨꯒꯤ ꯄ꯭ꯔꯣꯚꯥꯔꯕꯁꯦ ꯃꯁꯤꯒꯤ ꯃꯇꯨꯡ ꯏꯜꯂꯒ, ꯃꯇꯨꯡ ꯏꯜꯂꯒ ꯈꯣꯡꯒꯨꯜ ꯂꯤꯔꯒ ꯍꯥꯏꯇꯥꯔꯦ, ꯃꯇꯨꯡ ꯏꯜꯂꯒ ꯐꯣꯂꯣ ꯇꯧꯈꯤꯕ ꯑꯗꯨꯒꯨꯝꯕ ꯑꯩꯈꯣꯏꯒꯤ ꯂꯩꯕꯥꯛ ꯑꯗꯣ ꯉꯁꯤꯗꯤ ꯄ꯭ꯔꯤꯊꯤꯕꯤꯗ ꯈ꯭ꯋꯥꯏꯗꯒꯤ ꯃꯃꯤꯡ ꯂꯩꯕ ꯂꯩꯕꯥꯛ ꯑꯃ, ꯑꯇꯦꯟꯕ ꯃꯇꯝꯒꯤ ꯃꯅꯨꯡꯗ ꯑꯣꯏꯈꯤꯕ ꯉꯝꯕ ꯂꯩꯕꯥꯛꯇꯨꯗꯤ ꯆꯥꯏꯅꯥꯅꯦꯕ꯫ ꯃꯣꯏꯗꯤ ꯆꯥꯏꯅꯥꯗꯤ ꯄ꯭ꯔꯣꯚꯥꯔꯕꯁꯦ ꯌꯥꯝꯅ ꯑꯍꯜ ꯂꯃꯟꯅ ꯍꯥꯏꯔꯝꯕꯒꯨꯝꯕꯁꯦ ꯃꯇꯨꯡ ꯌꯥꯝꯅ ꯏꯜꯂꯦ꯫ ꯅꯣꯏꯅꯗꯤ ꯈꯜꯂꯝꯕ ꯌꯥꯏ, ꯑꯩꯒꯤ ꯒꯨꯔꯨ, ꯑꯩꯒꯤ ꯏꯃꯥ, ꯑꯩꯒꯤ ꯏꯄꯥꯁꯦ ꯃꯣꯕꯥꯏꯜꯅ ꯑꯣꯏꯔꯦ꯫ ꯍꯧꯖꯤꯛꯇꯤ ꯃꯃꯥ ꯃꯄꯥꯁꯤꯗꯒꯤ ꯃꯣꯕꯥꯏꯜꯅ ꯍꯦꯟꯅ ꯅꯨꯡꯁꯤꯕ ꯌꯥꯎꯏ꯫ ꯃꯃꯥ ꯅꯥꯕꯕꯨꯗꯤ ꯑꯩꯈꯣꯏ ꯃꯣꯕꯥꯏꯜꯗ ꯀꯩꯒꯨꯝꯕ ꯑꯃ ꯑꯩꯈꯣꯏꯒꯤ ꯂꯩꯍꯧꯕꯗꯨꯅ ꯍꯦꯟꯅ ꯃꯔꯨ ꯑꯣꯏꯗꯅꯀꯣ꯫ ꯕꯦꯒꯀꯅꯦ ꯃꯣꯕꯥꯏꯜꯒ ꯇꯥꯍꯧꯕꯗꯅꯦ, ꯑꯩꯈꯣꯏꯒꯤ "ꯑꯩ ꯃꯣꯕꯥꯏꯜ ꯁ꯭ꯋꯥꯏ ꯇꯥꯍꯧꯕ꯭ꯔꯥ?" ꯍꯥꯟꯅ ꯍꯪꯉꯦ, ꯕꯦꯒꯅ ꯀꯣꯟꯅ ꯍꯥꯟꯅ ꯍꯪꯉꯦꯕ꯫ ꯃꯣꯕꯥꯏꯜꯁꯤ ꯃꯔꯨ ꯑꯣꯏꯕꯁꯦ ꯍꯧꯖꯤꯛ ꯏꯝꯄꯣꯔꯇꯦꯟꯁꯁꯦ꯫ ꯑꯗꯣ ꯍꯧꯖꯤꯛꯀꯤ ꯆꯥꯏꯅꯥꯒꯤꯁꯤ ꯅꯣꯏ ꯌꯦꯡꯉꯨꯀꯣ, ꯃꯣꯏꯗꯤ ꯃꯁꯤ ꯌꯥꯝ ꯆꯠꯂꯦ, ꯑꯍꯜ ꯂꯃꯟ ꯍꯥꯏꯔꯝꯕꯁꯦ꯫ ꯅꯣꯏꯅ ꯁꯤꯗ ꯂꯥꯏꯔꯤꯛ ꯍꯩꯇꯦ ꯀꯥꯏꯅ ꯑꯩꯈꯣꯏ ꯂꯩꯔꯤꯕ ꯑꯩꯈꯣꯏꯒꯤ ꯑꯍꯜ ꯂꯃꯟꯁꯤꯡꯁꯦ, ꯃꯁꯤ ꯑꯩꯈꯣꯏꯒꯤ "ꯑꯍꯟ ꯃꯊꯤꯅ ꯆꯐꯨ ꯃꯦꯜꯂꯤ" ꯍꯥꯏꯕ ꯂꯩꯕꯅꯤ꯫ ꯃꯔꯨꯑꯣꯏꯅ ꯄꯥꯡꯒꯜꯁꯤꯡꯗꯤ ꯁꯤꯒꯨꯝꯕ ꯑꯔꯤꯕ ꯋꯥꯍꯩꯁꯤꯡꯁꯨ ꯌꯥꯝꯅ ꯍꯦꯜꯂꯤ ꯈꯪꯕ꯫ ꯑꯗꯨꯅ ꯃꯁꯤꯗ ꯅꯣꯏꯅ ꯀꯥꯎꯔꯣꯏꯗꯕꯗꯤ, ꯂꯥꯏꯁꯨ ꯍꯥꯏꯕ ꯄꯣꯠꯁꯦ, ꯁꯤꯗꯤ ꯃꯣꯏꯗꯒꯤ ꯍꯦꯟꯕ ꯂꯩꯇꯦ ꯍꯥꯏꯕꯁꯦ, ꯑꯦꯛꯁꯄꯤꯔꯤꯌꯦꯟꯁ ꯍꯥꯏꯕꯁꯦ꯫ ꯑꯜꯕꯥꯔꯠ ꯑꯥꯏꯟꯁꯇꯥꯏꯟ ꯃꯁꯥꯃꯛꯅ ꯍꯥꯏꯔꯝꯃꯤꯕꯅꯤ, ꯑꯦꯛꯁꯄꯤꯔꯤꯌꯦꯟꯁꯁꯤꯗꯒꯤ ꯍꯦꯟꯕ ꯂꯩꯇꯦ ꯍꯥꯏꯗꯅ꯫ ꯒ꯭ꯌꯥꯟ ꯊꯣꯔꯛꯀꯗꯣꯏꯁꯦ ꯑꯦꯛꯁꯄꯤꯔꯤꯌꯦꯟꯁꯇꯒꯤ ꯊꯣꯛꯄ ꯒ꯭ꯌꯥꯟꯁꯤꯗꯤ, ꯃꯁꯤꯗꯤ ꯃꯄꯥꯟ ꯅꯥꯏꯗꯦ꯫ ꯑꯗꯨꯅ ꯃꯣꯏꯅ ꯍꯥꯏ, "If you want to plan for 1 year," ꯅꯪꯅ ꯆꯍꯤ ꯑꯃꯒꯤ ꯊꯧꯔꯥꯡ ꯇꯧꯕ ꯄꯥꯝꯃꯕ, "you plant a seed." ꯅꯪꯁꯦ ꯑꯩꯈꯣꯏꯒꯤ ꯐꯧ ꯊꯥꯎ, ꯆꯍꯤ ꯑꯃꯒꯤ ꯃꯅꯨꯡꯗ ꯅꯪ ꯃꯍꯩ ꯐꯪꯒꯅꯤ꯫ ꯆꯍꯤ 10ꯒꯤ ꯅꯪꯅ ꯊꯧꯔꯥꯡ ꯇꯧꯕ ꯄꯥꯝꯃꯕ, ꯑꯗꯨ ꯑꯣꯏꯔꯒꯗꯤ ꯅꯪꯅ ꯎ ꯊꯥꯎ, ꯁꯨꯡꯁꯣꯏ ꯁꯣꯏꯗꯅ ꯃꯗꯨꯒꯤ ꯀꯥꯟꯅꯕ ꯐꯪꯅꯤ꯫ ꯑꯗꯨꯒ ꯅꯪꯅ ꯆꯍꯤ 100, 100ꯒꯤ ꯊꯧꯔꯥꯡ ꯇꯧꯕ ꯄꯥꯝꯃꯕ, ꯑꯗꯨ ꯑꯣꯏꯔꯒꯗꯤ "you plant men" ꯍꯥꯏ꯫ ꯃꯤ ꯁꯦꯝꯃꯣꯕ꯫ ꯃꯤ ꯁꯦꯝꯕꯗꯒꯤ ꯍꯦꯟꯅ ꯃꯔꯨ ꯑꯣꯏꯕꯁꯦ ꯃꯁꯤ ꯂꯩꯇꯕꯅꯤꯀꯣ ꯍꯥꯏꯁꯤ, ꯃꯁꯤꯗ ꯃꯣꯏ ꯊꯥꯖꯩ꯫ ꯅꯣꯏ ꯑꯃꯁꯨ ꯇꯥꯔꯝꯒꯅꯤ, ꯃꯤ ꯑꯃꯗ, ꯉꯥ ꯆꯥꯕ ꯐꯪꯗꯕ ꯃꯤ ꯑꯃꯗ ꯉꯥ ꯄꯤꯕ, ꯃꯇꯦꯡ ꯄꯥꯡꯕ, ꯗꯣꯅꯦꯁꯟ ꯇꯧꯕ, ꯃꯇꯦꯡ ꯄꯤꯕꯗꯣ, ꯑꯗꯨꯗꯤ ꯃꯇꯝ ꯈꯔꯒꯤꯅꯤ꯫ ꯅꯪꯅ ꯂꯩꯔꯛꯇꯕ ꯃꯇꯝꯗ ꯇꯣꯛꯈꯤꯅꯤ, ꯑꯗꯨꯒ ꯃꯥꯕꯨ ꯉꯥ ꯐꯥꯕ ꯇꯝꯕꯤꯔꯗꯤ ꯃꯥꯒꯤ ꯄꯨꯟꯁꯤꯒꯤ ꯑꯣꯏꯍꯧꯗꯣꯏꯅꯦꯅ꯫ ꯑꯗꯨꯅ ꯉꯥ ꯐꯥꯕ ꯇꯝꯕꯤꯌꯣ, ꯉꯥ ꯑꯣꯏꯅ ꯄꯤꯒꯅꯨꯀ ꯍꯥꯏꯔꯤꯁꯦ꯫ ꯑꯗꯣ ꯉꯁꯤꯗꯤ ꯑꯩ ꯑꯃ ꯍꯥꯏꯒꯦ, ꯅꯣꯏ ꯁꯤꯒꯤ ꯆꯍꯤ ꯃꯇꯥꯡꯁꯤꯗꯩꯗ ꯅꯈꯣꯏꯒꯤ ꯍꯧꯖꯤꯛꯇꯤ ꯅꯈꯣꯏꯁꯦ ꯏꯃꯥ ꯏꯄꯥꯒꯤ ꯈꯨꯠ ꯁꯝꯃꯝꯕꯗꯣ ꯑꯗꯨꯗꯒꯤ ꯅꯣꯏꯁꯦ ꯊꯥꯗꯣꯔꯛꯑꯕꯅꯦꯕ꯫ ꯊꯥꯗꯣꯔꯛꯑꯕꯅꯤ ꯅꯪꯒꯤ ꯈꯨꯠ ꯁꯝꯕꯁꯦ꯫ ꯑꯗꯨ ꯑꯣꯏꯔꯒꯗꯤ ꯅꯪꯒꯤ ꯏꯃꯥ ꯏꯄꯥꯗꯒꯤ ꯍꯦꯛ ꯊꯥꯗꯣꯔꯛꯄ ꯈꯨꯠꯇꯣ, ꯃꯗꯨ ꯑꯔꯥꯟꯕ ꯍꯦꯟ, ꯔꯣꯡ ꯍꯦꯟ ꯑꯃꯗ ꯇꯥꯔꯕ, ꯅꯪꯒꯤ ꯄꯨꯟꯁꯤ ꯂꯣꯏꯔꯦ꯫ ꯔꯥꯏꯠ ꯍꯦꯟ ꯑꯃꯗ ꯇꯥꯔꯕ, ꯑꯗꯨꯒ ꯅꯪꯒꯤ ꯄꯨꯟꯁꯤꯁꯦ ꯑꯉꯛꯄ ꯐꯪꯅ ꯑꯩꯈꯣꯏꯒꯤ ꯋꯥꯡꯅ ꯀꯥꯈꯤꯗꯣꯏꯅꯤ꯫ ꯑꯗꯨꯅ ꯍꯧꯖꯤꯛꯀꯤ ꯅꯣꯏꯒꯤ ꯈ꯭ꯋꯥꯏꯗꯒꯤ ꯃꯔꯨꯑꯣꯏꯕ ꯃꯇꯝꯁꯤ ꯀꯩꯅꯣ ꯍꯥꯏꯗ, ꯔꯥꯏꯠ ꯍꯦꯟ ꯀꯗꯥꯏꯗ ꯂꯩꯒꯦ ꯊꯤꯕꯁꯦ, ꯁꯤꯅ ꯈ꯭ꯋꯥꯏꯗꯒꯤ ꯃꯔꯨ ꯑꯣꯏꯌꯦꯕ꯫ ꯑꯩ ꯏꯊꯟꯗꯐꯥꯎꯗ ꯑꯩ ꯉꯛꯑꯦ꯫ ꯑꯩ ꯁꯥꯇ꯭ꯔ ꯁꯥꯇ꯭ꯔꯤ ꯃꯌꯥꯝ ꯑꯃꯗꯤ ꯄꯨꯊꯣꯛꯈꯤꯀꯣ, ꯑꯗꯣ ꯃꯈꯣꯏꯒꯤ ꯃꯔꯛꯇ ꯉꯁꯤꯗꯤ ꯚꯥꯏꯁ ꯆꯥꯟꯁꯦꯂꯔ ꯑꯣꯏꯕ ꯌꯥꯎꯔꯦ꯫ ꯉꯁꯤꯗꯤ ꯁꯦꯟꯇ꯭ꯔꯦꯜ ꯌꯨꯅꯤꯚꯔꯁꯤꯇꯤ ꯅꯠꯇ꯭ꯔꯒ ꯑꯩꯈꯣꯏ ꯁ꯭ꯇꯦꯠ ꯌꯨꯅꯤꯚꯔꯁꯤꯇꯤ ꯑꯁꯥꯝꯗ ꯀꯩꯗ ꯄ꯭ꯔꯣꯐꯦꯁꯔ, ꯗꯤꯟ ꯑꯣꯏꯕ ꯁꯥꯇ꯭ꯔ ꯁꯥꯇ꯭ꯔꯤ ꯃꯌꯥꯝ ꯑꯃ ꯌꯥꯎꯔꯛꯄꯗ ꯑꯩꯈꯣꯏ ꯌꯥꯝ ꯅꯨꯡꯉꯥꯏꯕ ꯐꯥꯎꯏ꯫ ꯑꯗꯨ ꯏꯟꯗꯤꯌꯥꯒꯤ ꯌꯥꯝ ꯃꯃꯤꯡ ꯂꯩꯕ ꯁꯥꯏꯟꯇꯤꯁꯁꯤꯡꯒꯤ ꯃꯔꯛꯇ ꯑꯩꯈꯣꯏꯒꯤ ꯁꯥꯇ꯭ꯔꯅ ꯌꯥꯎꯔꯛꯄ ꯅꯨꯡꯉꯥꯏꯕ ꯃꯌꯥꯝ ꯑꯃ ꯐꯥꯎꯏ꯫ MLAꯁꯤꯡꯒꯤ ꯃꯔꯛꯇ, ꯃꯤꯅꯤꯁꯇꯔꯁꯤꯡꯒꯤ ꯃꯔꯛꯇ ꯌꯥꯎꯔꯛꯄꯗ ꯌꯥꯝ ꯅꯨꯡꯉꯥꯏꯕ ꯐꯥꯎꯏ꯫ ꯂꯤꯂꯣꯡ ꯀꯦꯟꯗ꯭ꯔꯒꯤ MLA ꯑꯣꯏꯔꯤꯕ ꯅꯥꯁꯤꯔꯁꯤ ꯃꯇꯝꯗꯨꯗ ꯑꯩꯅ ꯑꯣꯖꯥ ꯑꯣꯏꯕ ꯃꯇꯝꯗ ꯃꯥꯁꯨ ꯁꯥꯇ꯭ꯔ ꯑꯣꯏꯍꯧꯋꯦ꯫ ꯅꯨꯡꯉꯥꯏꯕ ꯌꯥꯝ ꯐꯥꯎꯋꯦ꯫ ꯃꯔꯝꯗꯤ ꯑꯣꯖꯥꯅ ꯈ꯭ꯋꯥꯏꯗꯒꯤ ꯅꯨꯡꯉꯥꯏꯕꯁꯦ, ꯃꯃꯥ ꯃꯄꯥꯅ ꯈ꯭ꯋꯥꯏꯗꯒꯤ ꯅꯨꯡꯉꯥꯏꯕ ꯁꯤꯁꯨ ꯑꯃꯅꯤ꯫ ꯑꯣꯖꯥꯅ ꯈ꯭ꯋꯥꯏꯗꯒꯤ ꯅꯨꯡꯉꯥꯏꯕꯁꯤꯗꯤ ꯀꯔꯤꯅꯣ ꯍꯥꯏꯗ, ꯑꯩꯅ ꯇꯝꯕꯤꯈꯤꯕ ꯁꯥꯇ꯭ꯔꯗꯨꯅ ꯃꯤꯊꯣꯏ ꯃꯤꯍꯦꯟꯕ ꯑꯣꯏꯔꯛꯇꯅ, ꯇꯝꯖꯅꯐꯝ ꯑꯣꯏꯔꯛꯇꯅ, ꯃꯤꯔꯛ, ꯑꯩꯈꯣꯏꯒꯤ ꯃꯤꯌꯥꯝ ꯃꯔꯛꯇ ꯉꯁꯥꯏꯒꯤ ꯃꯉꯥꯜ, ꯃꯁꯦꯛ ꯃꯉꯥꯜ ꯅꯥꯏꯅ ꯊꯣꯔꯛꯄꯗꯣ, ꯃꯗꯨꯗꯒꯤ ꯍꯦꯟꯅ ꯅꯨꯡꯉꯥꯏꯖꯕ ꯂꯩꯄꯣꯟꯇꯦꯕ꯫ ꯑꯗꯨꯕꯨ ꯅꯣꯏꯁꯨ ꯈꯪꯉꯣ ꯁꯤꯃꯗꯤ, ꯑꯩ ꯃꯔꯨ ꯑꯣꯏꯅ ꯑꯩꯈꯣꯏ ꯅꯨꯄꯤ ꯃꯆꯥꯁꯤꯡꯗ ꯍꯥꯏꯅꯤꯡꯉꯦ꯫ ꯅꯨꯄꯤ ꯃꯆꯥꯁꯤꯡꯗ ꯑꯩꯅ ꯂꯤꯂꯣꯡꯒꯤ ꯀꯩꯊꯦꯜꯗ ꯁꯤꯗꯒꯤ ꯑꯩꯈꯣꯏ ꯋꯥ ꯉꯥꯡꯉꯨꯔꯒ ꯍꯟꯕꯗ ꯄꯣꯠ ꯌꯣꯟꯕꯤ ꯅꯨꯄꯤ ꯑꯃ ꯂꯩꯔꯝꯃꯦ꯫ ꯀꯣꯛꯁꯨ ꯈꯨꯝꯃꯤꯀꯣ ꯑꯗꯨꯃꯥꯏꯅ꯫ "ꯏꯃꯥ, ꯏꯃꯥ, ꯑꯩ ꯑꯩꯈꯣꯏꯒꯤ ꯀꯩꯅꯣꯁꯦ, ꯍꯩꯀ꯭ꯔꯨꯁꯦ ꯂꯨꯄꯥ 20 ꯈꯛꯇ ꯂꯧꯒꯦꯅ" ꯍꯥꯏ꯫ ꯑꯗ ꯃꯥꯅ ꯃꯄꯤ ꯇꯥꯔꯒ, ꯄꯥꯡꯒꯜ ꯅꯨꯄꯤꯅꯤ, ꯃꯄꯤ ꯇꯥꯔꯒ ꯃꯥꯅ ꯍꯥꯏꯔꯛꯑꯦ, "ꯁꯥꯔ, ꯑꯩ ꯏꯃꯥ ꯅꯠꯇꯦ, ꯅꯪꯒꯤ ꯁꯥꯇ꯭ꯔꯤꯅꯤꯅꯦꯅ" ꯍꯥꯏꯔꯛꯑꯦꯕ꯫ ꯑꯩꯈꯣꯏꯅ ꯇꯝꯕꯤꯈꯤꯕ ꯁꯥꯇ꯭ꯔꯤ ꯉꯁꯤꯗꯤ ꯃꯌꯨꯝ ꯄꯥꯜꯂꯀꯥꯟꯗ ꯉꯁꯥꯏꯒꯤ ꯑꯋꯥꯕꯅ, ꯍꯥꯏꯗꯤ ꯑꯋꯥꯕ ꯈꯥꯡꯕ ꯉꯝꯗꯕ ꯍꯥꯏꯇꯥꯔꯦ, ꯍꯥꯏꯗꯤ ꯃꯥꯒꯤ ꯅꯨꯄꯥ, ꯑꯩꯈꯣꯏ ꯅꯤꯁꯥ ꯆꯥꯁꯤꯜꯂꯛꯄ, ꯃꯆꯥꯗꯤ ꯊꯥꯛꯇ ꯌꯥꯔꯛꯇꯕ, ꯉꯟꯅꯗꯤ ꯌꯨꯝ ꯄꯥꯟꯁꯤꯜꯂꯨꯕ, ꯑꯗꯨꯒꯤ ꯂꯥꯏꯃꯟ ꯃꯩꯁꯥ ꯃꯌꯥꯝꯗꯨ ꯃꯔꯝ ꯑꯣꯏꯗꯨꯅ ꯑꯩꯈꯣꯏꯒꯤ ꯀꯩꯊꯦꯜꯗ ꯊꯣꯛꯂꯒ ꯄꯣꯠ ꯌꯣꯜꯂꯛꯄ ꯃꯇꯝꯗ ꯄꯤꯁꯛ ꯄꯤꯛꯏꯕ ꯃꯆꯥꯗꯣ ꯊꯨꯝꯃꯣꯛꯇꯨꯗ ꯅꯥꯀꯟꯗꯨꯗ ꯊꯝꯃꯒ ꯄꯣꯠ ꯌꯣꯟꯕ ꯃꯤ ꯀꯌꯥ ꯑꯃ ꯎꯕ ꯃꯇꯝꯗ, ꯅꯣꯏꯁꯨ ꯃꯌꯥꯝ ꯎꯔꯝꯃꯅꯤ ꯑꯗꯨꯒꯤꯗꯣ꯫ ꯃꯗꯨꯗ, "ꯑꯣ, ꯃꯁꯤ ꯀꯣꯛꯅꯅꯕ ꯑꯩ ꯀꯔꯤꯒꯨꯝꯕ ꯈꯔ ꯇꯧꯒꯦꯀꯣ" ꯍꯥꯏꯅ ꯈꯟꯗ꯭ꯔꯒꯗꯤ, ꯅꯪꯒꯤ ꯋꯥꯈꯜꯗꯨꯗ ꯉꯁꯥꯏꯒꯤ ꯃꯗꯨꯗ ꯐꯪꯉꯛꯏꯕ ꯅꯪꯒꯤ ꯑꯦꯖꯨꯀꯦꯁꯟꯗꯣ, ꯃꯍꯩ ꯃꯁꯤꯡ ꯅꯪꯅ ꯇꯝꯃꯛꯏꯕ ꯉꯁꯤ ꯅꯪꯒꯤ ꯁꯥꯔꯇꯤꯐꯤꯀꯦꯠꯇꯣ, ꯃꯗꯨ ꯀꯌꯥꯃꯨꯛ ꯀꯥꯟꯅꯔꯨꯗꯣꯏꯅꯣ? ꯃꯥꯒꯤ ꯑꯋꯥꯕꯁꯤ ꯀꯣꯛꯅꯕ ꯑꯩ ꯅꯣꯡꯃ ꯍꯣꯠꯅꯒꯦꯀꯣ ꯍꯥꯏꯕꯒꯤ ꯋꯥꯈꯜꯗꯣ ꯅꯪꯒꯤ ꯋꯥꯈꯜꯗ ꯐꯥꯎꯔꯒ ꯂꯥꯛꯇꯕꯗꯣ, ꯑꯗꯨ ꯑꯣꯏꯔꯒꯗꯤ ꯀꯔꯝꯕ ꯃꯈꯜꯒꯤ ꯑꯦꯖꯨꯀꯦꯁꯟꯅꯣ? ꯑꯩ ꯉꯁꯥꯏꯗꯣ ꯃꯤ ꯁꯦꯝꯕ ꯍꯥꯏꯗꯣ, ꯃꯤ ꯁꯦꯝꯕ ꯍꯥꯏꯔꯤꯁꯦ꯫ ꯑꯗꯨꯅ ꯑꯩꯅꯁꯨ ꯌꯥꯝ ꯇꯣꯏꯅ ꯍꯥꯏ, ꯑꯩ ꯑꯃꯨꯛꯀꯁꯨ ꯄꯟꯅꯤꯡꯉꯤ, ꯏꯔꯥꯕꯣꯠꯅ ꯀꯔꯤ ꯍꯥꯏꯔꯝꯃꯤ? ꯑꯩꯈꯣꯏꯒꯤ ꯑꯁꯦꯡꯕ ꯏꯁꯣꯔ, ꯆꯞ ꯆꯥꯕ ꯏꯁꯣꯔꯗꯤ ꯅꯪꯅ ꯃꯁꯖꯤꯗꯇ ꯐꯅꯌꯥꯝꯅ ꯊꯤꯔꯁꯨ, ꯆꯔꯆꯇ ꯆꯠꯂꯁꯨ, ꯂꯥꯏꯁꯪꯗ ꯆꯠꯂꯁꯨ, ꯃꯐꯝ ꯈꯨꯗꯤꯡꯃꯛꯇ ꯆꯠꯂꯁꯨ, ꯑꯁꯦꯡꯕ ꯏꯁꯣꯔꯒꯤ ꯂꯩꯐꯝꯗꯤ ꯄꯠ ꯇꯠꯅ ꯂꯥꯏꯔꯕ ꯃꯥꯒꯤꯅꯤ ꯍꯥꯏꯕꯗ ꯍꯟꯅ ꯌꯦꯡꯕꯗ ꯀꯅꯥꯁꯨ ꯂꯩꯇ꯭ꯔꯕ, ꯃꯥꯒꯤ ꯃꯃꯤꯗꯒꯤ ꯍꯦꯟꯅ ꯂꯩꯇꯕ, ꯃꯃꯤꯁꯨ ꯑꯃꯝꯕꯗ ꯆꯪꯉꯒꯗꯤ ꯃꯥꯡꯉꯤꯕ ꯑꯗꯨꯒꯤ ꯑꯋꯥꯕꯗꯣ ꯀꯣꯛꯅꯅꯕ ꯍꯣꯠꯅꯕꯗꯣ, ꯃꯗꯨꯅ ꯏꯁꯣꯔ ꯂꯩꯕꯅꯦ, ꯃꯗꯨꯗ ꯑꯜꯂꯥ ꯂꯩꯕꯅꯦ, ꯃꯗꯨꯗ ꯖꯤꯁꯨ ꯂꯩꯕꯅꯦ, ꯃꯗꯨꯗ ꯀ꯭ꯔꯤꯁꯅ ꯂꯩꯕꯅꯦ, ꯃꯗꯨꯗ ꯑꯩꯈꯣꯏꯒꯤ ꯏꯁꯣꯔ ꯂꯩꯕꯅꯦ ꯍꯥꯏꯅ ꯍꯥꯏꯔꯝꯃꯤꯁꯦ, ꯃꯁꯤ ꯌꯥꯝ ꯃꯔꯨ ꯑꯣꯏꯌꯦꯕ꯫ ꯑꯗꯣ ꯉꯁꯤꯗꯤ ꯌꯦꯡꯉꯣ, ꯃꯅꯤꯄꯨꯔ ꯌꯨꯅꯤꯚꯔꯁꯤꯇꯤꯗ ꯂꯥꯛꯄ ꯃꯇꯝꯗ ꯄꯥꯉꯜꯁꯤꯒꯤ ꯃꯔꯛꯇꯁꯨ ꯑꯩꯈꯣꯏꯒꯤ ꯃꯍꯩꯔꯣꯏ ꯅꯨꯄꯤꯁꯤꯡꯒꯤ ꯃꯔꯛꯇ MA ꯐꯥꯎꯗꯤ ꯑꯃꯅꯤꯈꯛ ꯎꯏꯌꯦꯕ꯫ ꯌꯥꯝ ꯋꯥꯏ, ꯃꯁꯤꯡ ꯊꯤꯕ ꯈꯨꯠ ꯊꯦꯛꯄ ꯌꯥꯝ ꯋꯥꯏ꯫ ꯑꯗꯨꯒ ꯔꯤꯁꯥꯔꯆ ꯇꯧꯕꯗꯗꯤ ꯑꯃꯠꯇ ꯎꯗꯦ꯫ ꯔꯤꯁꯥꯔꯆ ꯇꯧꯕꯒꯤ ꯊꯥꯛꯇꯗꯤ ꯑꯝꯇ ꯂꯥꯛꯈꯤꯗ꯭ꯔꯦꯕ꯫ ꯍꯟꯗꯛꯁꯨꯅꯤ, ꯑꯣ, ꯈꯔ ꯌꯥꯎꯔꯦ ꯀꯥꯏꯅ ꯌꯥꯝ ꯍꯔꯥꯎꯔꯨꯕꯁꯦ, ꯔꯤꯁꯥꯔꯆ ꯇꯧꯕꯒꯤ ꯃꯇꯝ ꯂꯥꯛꯄ ꯃꯇꯝꯗꯗꯤ ꯑꯝꯇ ꯎꯈꯤꯗꯦꯕ꯫ ꯑꯗꯣ ꯃꯗꯨꯗ ꯑꯋꯥꯕ, ꯃꯗꯨꯗ, ꯑꯣ, ꯃꯁꯤ ꯀꯔꯤꯒꯤꯅꯣ ꯍꯥꯏꯅ ꯀꯣꯏꯁꯟ ꯇꯧꯗ꯭ꯔꯕ, ꯃꯁꯤ ꯀꯣꯛꯅꯅꯕ ꯀꯃꯥꯏꯅ ꯇꯧꯒꯅꯤ ꯈꯟꯗ꯭ꯔꯒꯗꯤ, ꯑꯩꯈꯣꯏꯅ ꯍꯟꯖꯟ ꯍꯟꯖꯟ ꯁꯤꯗ ꯎꯅꯗꯅ ꯋꯥꯔꯤ ꯁꯥꯗꯅ ꯇꯧꯔꯤꯕ ꯃꯌꯥꯝꯁꯤ ꯀꯥꯟꯅꯕꯁꯤ ꯀꯩ ꯑꯣꯏꯗꯣꯏꯅꯣ ꯍꯥꯏꯕꯒꯤ ꯋꯥꯍꯪ ꯂꯥꯛꯏꯗꯅꯀꯣ꯫ ꯌꯦꯡꯉꯣ, ꯂꯝꯕꯤꯗ ꯁꯤꯡꯖꯃꯩꯗ, ꯑꯩꯗꯤ ꯁꯤꯡꯖꯃꯩꯗꯩꯅꯤ, ꯁꯤꯡꯖꯃꯩꯗ ꯑꯌꯨꯛ ꯉꯟꯇꯥ ꯁꯤꯗꯩꯁꯤꯗ ꯉꯁꯥꯏꯒꯤ ꯑꯗꯨꯗ ꯀ꯭ꯌꯨ ꯂꯦꯡꯉꯤꯕ ꯃꯁꯥ ꯐꯔ ꯐꯔꯕ ꯑꯩꯈꯣꯏꯒꯤ ꯅꯍꯥ ꯃꯌꯥꯝ ꯑꯃ, ꯃꯔꯨ ꯑꯣꯏꯅ ꯁꯤꯒꯤ ꯑꯩꯈꯣꯏ ꯈꯥꯡꯉꯕꯣꯛ ꯀꯦꯟꯗ꯭ꯔꯗꯒꯤ, ꯈꯥꯡꯉꯕꯣꯛꯀꯤ ꯑꯦꯔꯤꯌꯥꯗꯒꯤ, ꯂꯤꯂꯣꯡꯗꯒꯤ, ꯀꯔꯤꯗꯒꯤ ꯂꯥꯛꯑꯒ ꯑꯩꯈꯣꯏꯒꯤ ꯒꯥꯔꯤ ꯑꯃ ꯂꯥꯛꯄ ꯃꯇꯝꯗ ꯆꯦꯟꯁꯤꯟ ꯆꯦꯟꯁꯤꯟꯗꯅ ꯊꯕꯛ ꯁꯨꯕꯒꯤ ꯇꯧꯔꯤꯕꯒꯤ ꯃꯗꯨꯒꯤ ꯂꯦꯡꯉꯤꯕ ꯀ꯭ꯌꯨ ꯃꯌꯥꯝꯗꯨ ꯎꯕ ꯃꯇꯝꯗꯀꯣ, ꯑꯣ, ꯃꯅꯤꯄꯨꯔꯁꯤ ꯁꯤꯒꯤ ꯐꯤꯕꯝꯁꯤ ꯂꯩꯔꯕꯣꯔꯦꯀꯣ, ꯁꯤ ꯀꯃꯥꯏꯅ ꯇꯧꯅ ꯀꯣꯛꯀꯗꯒꯦꯀꯣ ꯍꯥꯏꯕꯒꯤ ꯃꯗꯨꯒꯤ ꯀꯣꯏꯁꯟ, ꯃꯗꯨꯒꯤ ꯑꯟꯁꯔ ꯄꯤꯅꯕ ꯍꯣꯠꯅꯗ꯭ꯔꯒꯗꯤ ꯑꯩꯈꯣꯏꯅ ꯉꯁꯤ ꯇꯝꯃꯤꯕ ꯑꯦꯖꯨꯀꯦꯁꯟꯒꯤ ꯀꯥꯟꯅꯕꯗꯨ ꯀꯩꯁꯨ ꯂꯩꯇꯦꯕ꯫ ꯑꯗꯨꯅ ꯑꯩ ꯌꯥꯝ ꯁꯥꯡꯅ ꯃꯇꯝ ꯂꯧꯖꯔꯣꯏ꯫ ꯑꯩꯅ ꯃꯌꯥꯝꯗ ꯃꯔꯨ ꯑꯣꯏꯅ ꯑꯩꯅ ꯊꯝꯖꯅꯤꯡꯉꯤꯁꯦ, ꯃꯁꯤ ꯀꯔꯤꯅꯣ ꯍꯥꯏꯗ, ꯑꯩꯈꯣꯏ ꯃꯇꯝ ꯃꯥꯡꯍꯟꯕ ꯌꯥꯗꯦ ꯍꯥꯏꯕꯁꯤꯃ꯫ ꯑꯩꯅ ꯉꯁꯥꯏ ꯍꯥꯏꯈ꯭ꯔꯦ, ꯃꯇꯝꯁꯦ ꯌꯥꯝ ꯃꯔꯨ ꯑꯣꯏꯌꯦꯅ꯫ ꯑꯩ ꯍꯟꯗꯛꯀꯤ ꯆꯍꯤꯁꯤꯗꯩꯗ IAS, civil ꯁꯥꯔꯚꯤꯁꯦꯁꯇ ꯄꯥꯁ ꯇꯧꯔꯕ, ꯃꯅꯤꯄꯨꯔꯗ ꯖꯣꯏꯟ ꯇꯧꯕ ꯍꯧꯔꯕ, ꯁꯤꯒꯤ ꯑꯩꯈꯣꯏꯁꯤ ꯊꯧꯕꯥꯜ ꯀꯦꯟꯗ꯭ꯔꯅꯤ ꯅꯠꯇ꯭ꯔꯥ? ꯑꯣ, ꯁꯣꯔꯤ, ꯑꯩꯈꯣꯏꯒꯤ ꯗꯤꯁꯇ꯭ꯔꯤꯛꯇꯤ ꯊꯧꯕꯥꯜꯅꯦꯕ꯫ ꯊꯧꯕꯥꯜ ꯗꯤꯁꯇ꯭ꯔꯤꯛꯇ ꯑꯦꯁꯤꯁꯇꯦꯟ ꯀꯃꯤꯁꯅꯔ ꯑꯣꯏꯅ ꯖꯣꯏꯟ ꯇꯧꯔꯕ, ꯏꯝꯐꯥꯜ ꯏꯁꯇ ꯑꯦꯁꯤꯁꯇꯦꯟ ꯀꯃꯤꯁꯅꯔ ꯑꯣꯏꯅ ꯖꯣꯏꯟ ꯇꯧꯔꯕ, ꯑꯗꯨꯒ ꯀꯛꯆꯤꯡꯗ ꯑꯦꯁꯤꯁꯇꯦꯟ ꯀꯃꯤꯁꯅꯔ ꯑꯣꯏꯅ ꯖꯣꯏꯟ ꯇꯧꯔꯕ ꯃꯣꯏ ꯑꯍꯨꯝ, IAS ꯑꯍꯨꯝ ꯑꯃꯁꯨ ꯑꯩ ꯉꯔꯥꯡ ꯅꯍꯥꯟ ꯃꯣꯏ ꯀ꯭ꯂꯥꯁ ꯇꯧꯋꯦ꯫ ꯑꯃꯅ ꯃꯩꯇꯩꯅꯤ, ꯑꯔꯕꯤꯟ ꯅꯠꯇ꯭ꯔꯥ? ꯑꯗꯨꯒ ꯑꯅꯤ ꯑꯃꯅ ꯃꯄꯥꯟꯗꯒꯤꯅꯤ, ꯑꯃꯅ ꯕꯤꯍꯥꯔꯗꯒꯤ, ꯑꯃꯅ ꯎꯠꯇꯔ ꯄ꯭ꯔꯗꯦꯁꯇꯒꯤ꯫ ꯑꯩ ꯄꯨꯡ 3 ꯂꯣꯝ ꯀ꯭ꯂꯥꯁ ꯇꯧꯋꯦ꯫ ꯀꯣꯏꯁꯟ ꯃꯌꯥꯝ ꯍꯪꯉꯦ ꯃꯣꯏ, ꯑꯩ ꯄꯥꯎꯈꯨꯝ ꯃꯌꯥꯝ ꯄꯤ꯫ ꯑꯗꯨꯒꯤ ꯃꯅꯨꯡꯗꯨꯗ ꯃꯣꯏꯅ ꯃꯔꯨ ꯑꯣꯏꯅ ꯍꯪꯉꯤꯁꯦ, ꯃꯅꯤꯄꯨꯔꯁꯦ ꯀꯃꯥꯏꯅ ꯇꯧꯗꯣꯏꯅꯣ, ꯀꯔꯝꯕ ꯐꯤꯕꯝꯗ ꯂꯩꯔꯝꯃꯤ, ꯀꯔꯝꯍꯥꯏꯅ ꯂꯩꯔꯝꯃꯤ? ꯃꯣꯏꯁꯨ ꯄꯥꯕ ꯌꯥꯕ ꯄꯥꯕ ꯄꯥꯏ, ꯊꯤꯕ ꯌꯥꯕ ꯊꯤ, ꯑꯗꯒꯤ ꯃꯌꯥꯝꯁꯦ ꯂꯣꯏ ꯇꯧꯏ꯫ ꯃꯣꯏ ꯑꯩꯈꯣꯏꯁꯨ ꯈꯪꯉꯝꯃꯦ ꯑꯗꯨꯝ, ꯌꯨꯇ꯭ꯌꯨꯕꯇ ꯀꯩꯗ ꯑꯗꯨꯝ ꯈꯪꯉꯝꯃꯦ꯫ ꯃꯤꯅ ꯁ꯭ꯇꯗꯤ ꯇꯧꯕꯁꯦ ꯃꯣꯏꯅ ꯍꯦꯟꯖꯜꯂꯛꯑꯦ꯫ ꯅꯣꯏꯅ ꯃꯅꯤꯄꯨꯔ ꯈꯪꯕꯗꯒꯤ, ꯅꯣꯏꯅ ꯈꯥꯡꯉꯕꯣꯛ ꯈꯪꯕꯗꯒꯤ, ꯅꯣꯏꯅ ꯊꯧꯕꯥꯜ ꯀꯦꯟꯗ꯭ꯔ ꯈꯪꯕꯗꯒꯤ, ꯃꯄꯥꯟꯒꯤ ꯁꯤꯒꯤ ꯑꯩꯈꯣꯏꯒꯤ ꯁꯤꯚꯤꯜ ꯁꯥꯔꯚꯤꯁꯦꯁꯇ ꯑꯩꯈꯣꯏꯒꯤ ꯃꯁꯤꯗ ꯄꯥꯁ ꯇꯧꯔꯒ ꯂꯥꯛꯄꯁꯤꯡꯁꯤꯅ ꯈꯪꯉꯤꯕꯒꯤ ꯆꯥꯡꯁꯤ ꯎꯔꯀꯥꯟꯗ ꯑꯩ ꯏꯊꯟꯇ ꯈꯜꯂꯦꯕ, ꯑꯣ, ꯑꯩꯈꯣꯏꯒꯤ ꯑꯁꯣꯏꯕ ꯂꯩꯀꯣ ꯁꯤ꯫ ꯅꯪꯒꯤ ꯃꯔꯝꯗ ꯈꯪꯕꯁꯦ ꯃꯤꯅ ꯍꯦꯜꯂꯕ, ꯈꯪꯅꯕ ꯍꯣꯠꯅꯕꯁꯤꯒꯤ ꯃꯥꯒꯤ ꯀ꯭ꯌꯨꯔꯣꯁꯤꯇꯤꯗꯣ, ꯈ꯭ꯋꯥꯏꯗꯒꯤ ꯃꯔꯨ ꯑꯣꯏꯕꯗꯤ ꯀ꯭ꯌꯨꯔꯣꯁꯤꯇꯤꯅꯦꯕ꯫ ꯀ꯭ꯌꯨꯔꯣꯁꯤꯇꯤ ꯁꯤ ꯌꯥꯝ ꯂꯩꯈ꯭ꯔꯦ꯫ ꯀꯔꯤꯒꯤꯅꯣ ꯑꯩꯈꯣꯏꯅ ꯉꯁꯤ ꯋꯥꯔꯤ, ꯉꯁꯥꯏ ꯅꯣꯏ ꯗꯤꯕꯦꯠ ꯇꯧꯅꯈꯤ ꯁꯤꯁꯇꯦꯝꯒꯤ ꯃꯇꯥꯡꯗ, ꯀꯔꯤꯒꯤꯅꯣ, ꯀꯔꯤꯒꯤꯅꯣ, ꯀꯔꯤꯒꯤꯅꯣ ꯁꯤꯒꯤ ꯀꯣꯏꯁꯟ ꯇꯧꯕ ꯉꯝꯕꯒꯤ, ꯀꯣꯏꯁꯟ ꯇꯧꯕ ꯉꯝꯕ ꯍꯥꯏꯁꯦ ꯑꯔꯥꯏꯕ ꯅꯠꯇꯦꯕ꯫ ꯑꯩꯅ ꯅꯣꯏꯗ ꯋꯥꯍꯪ ꯑꯃ ꯍꯪꯒꯦ, ꯅꯣꯏ ꯄꯥꯎꯈꯨꯝ ꯄꯤꯔꯛꯀꯅꯦꯕ꯫ ꯌꯥꯝ ꯂꯥꯏꯅ ꯑꯗꯨꯝ ꯑꯩꯈꯣꯏꯒꯤ ꯄꯥꯎꯈꯨꯝ ꯄꯤꯔꯛꯏꯗꯅꯀꯣ꯫ ꯑꯗꯣ ꯄꯥꯎꯈꯨꯝ ꯄꯤꯕ ꯉꯝꯕꯁꯤꯒ ꯀꯣꯏꯁꯟ ꯇꯧꯕ ꯉꯝꯕꯁꯤꯒ, ꯅꯪꯅ ꯃꯤ ꯑꯣꯏꯗꯣꯏꯗꯤ ꯀꯣꯏꯁꯟ ꯇꯧꯕ ꯉꯝꯕ ꯃꯇꯝꯗꯨꯗ ꯅꯪ ꯃꯤ ꯑꯣꯏꯗꯣꯏꯅꯤ꯫ ꯀꯔꯤ, ꯍꯟꯗꯛꯀꯤ ꯑꯩꯈꯣꯏꯒꯤ ꯃꯅꯤꯄꯨꯔꯗ ꯃꯣꯗꯦꯜ ꯅꯨꯄꯤ ꯑꯃ ꯂꯥꯛꯈꯤꯕ, ꯌꯥꯝ ꯃꯃꯤꯡ ꯆꯠꯄ, ꯕꯣꯂꯤꯋꯨꯗ, ꯍꯣꯂꯤꯋꯨꯗꯀꯤ ꯀꯨꯝꯕ꯭ꯔꯥ ꯀꯩꯅꯣ, ꯑꯩꯈꯣꯏꯒꯤ ꯊꯤꯡꯉꯒ ꯇꯧꯈꯤꯗꯕ, ꯕꯣꯝꯒ ꯄꯣꯈꯥꯏꯗꯅ ꯄ꯭ꯔꯣꯒ꯭ꯔꯥꯝ ꯇꯧꯍꯟꯈꯤꯗꯕꯗꯨꯒꯤ, ꯑꯗꯨꯒꯤ ꯅꯨꯄꯤꯗꯨꯒꯤ ꯃꯃꯤꯡꯗꯨ ꯀꯔꯤꯑꯕ? ꯀꯩꯅꯣꯝ ꯍꯥꯏꯗꯥꯏꯅꯦ ꯑꯗꯨꯒꯤ ꯃꯃꯤꯡꯗꯨꯕꯣ? ꯑꯣ, ꯁꯅꯤꯑꯕꯀꯣ꯫ ꯑꯅꯤꯁꯨꯕ ꯀꯣꯏꯁꯟ, ꯃꯅꯤꯄꯨꯔꯒꯤ ꯅꯨꯄꯤ ꯑꯃꯁꯨꯡ ꯑꯉꯥꯡꯒꯤ ꯃꯤꯅꯤꯁꯇꯔ ꯀꯅꯥꯅꯣ? ꯁꯅꯤ ꯂꯤꯌꯣꯟ꯫ ꯁꯅꯤ ꯂꯤꯌꯣꯟ ꯑꯣꯏꯗ꯭ꯔꯣ ꯑꯗꯨꯁꯨ? ꯁꯤꯅ ꯇꯥꯛꯏꯗꯤ ꯅꯪꯅ ꯁꯅꯤ ꯂꯤꯌꯣꯟꯕꯨꯗꯤ ꯈꯪꯉꯦꯕ, ꯌꯥꯝ ꯊꯨꯅ ꯈꯪꯉꯦ ꯑꯩꯅ ꯍꯦꯛ ꯍꯪꯉꯛꯄꯗ, ꯅꯠꯇ꯭ꯔꯥ? ꯑꯗꯨꯒ ꯅꯨꯄꯤ, ꯑꯉꯥꯡꯒꯤ, ꯑꯍꯟꯒꯤ, ꯑꯣꯜ ꯑꯦꯖꯒꯤ, ꯋꯨꯃꯦꯟꯒꯤ, ꯋꯤꯗꯣꯒꯤ, ꯆꯥꯏꯜꯒꯤ, ꯑꯗꯨꯒ ꯋꯨꯃꯦꯟꯒꯤ, ꯑꯗꯨꯒꯤ ꯃꯤꯅꯤꯁꯇꯔꯗꯨꯗꯤ ꯅꯪꯅ ꯈꯪꯗꯦꯕ꯫ ꯁꯤ ꯂꯨꯗ꯭ꯔꯣ ꯁꯤꯁꯨ? ꯑꯗꯨꯅ ꯑꯩꯈꯣꯏꯅ ꯃꯅꯤꯄꯨꯔ ꯀꯟꯕ, ꯃꯅꯤꯄꯨꯔ ꯀꯟꯕ, ꯌꯦꯜꯍꯧꯃꯤ ꯀꯟꯕ, ꯑꯗꯨ ꯀꯟꯕ, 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 ꯀꯟꯕ ꯃꯌꯥꯝ ꯍꯥꯏꯔꯤꯁꯦ, ꯁꯤ ꯀꯔꯤꯗꯒꯤꯅꯣ? ꯀꯟꯕ ꯌꯥꯝ ꯁꯨꯝ ꯗꯔꯀꯥꯔ ꯂꯩꯁꯤꯜꯂꯛꯑꯒꯗꯤ ꯂꯨꯁꯜꯂꯛꯏꯅꯦꯕ, ꯅꯠꯇ꯭ꯔꯣ? ꯊꯧꯅꯥ ꯐꯅ ꯑꯩꯈꯣꯏꯒꯤ ꯈꯨꯇꯨꯝꯁꯤꯡꯅ ꯑꯩꯈꯣꯏꯒꯤ ꯃꯥꯂꯦꯝꯒꯤ ꯀꯩꯅꯣ, ꯅꯪꯒꯤ ꯁꯥꯟꯅꯔꯣꯏ ꯃꯌꯥꯝꯅꯒ, ꯃꯅꯤꯄꯨꯔ ꯁꯥꯟꯅꯔꯣꯏ ꯃꯌꯥꯝꯅꯒ ꯑꯩꯈꯣꯏꯅ, ꯍꯥꯏꯗꯤ ꯑꯩꯈꯣꯏꯕꯨ ꯗꯤꯐꯤꯠ ꯇꯧꯕ ꯉꯝꯕ ꯀꯅꯥꯅꯣ ꯊꯣꯔꯛꯑꯣꯏꯅ ꯑꯩꯈꯣꯏ ꯈꯨꯗꯨꯝ ꯆꯤꯡꯅ ꯊꯥꯡꯒꯠꯂꯀꯥꯟꯗ ꯑꯩꯈꯣꯏꯅ ꯉꯁꯤ ꯀꯟꯕꯤꯌꯨ ꯍꯥꯏꯕꯒꯤ ꯋꯥꯐꯝ ꯑꯃꯒ ꯂꯥꯛꯏꯁꯤ, ꯁꯤꯁꯨ ꯍꯪꯒꯗꯕꯅꯦ, ꯀꯣꯏꯁꯟ ꯇꯧꯒꯗꯕꯅꯦ, ꯅꯠꯇ꯭ꯔꯥ? ꯑꯗꯨꯅ ꯃꯇꯝꯗꯤ ꯌꯥꯝ ꯍꯦꯟꯅ ꯂꯩꯇꯦ꯫ ꯃꯇꯝ ꯌꯥꯝ ꯍꯦꯟꯅ ꯂꯩꯇꯕꯅꯤꯅ ꯑꯩ ꯌꯥꯝ ꯍꯦꯟꯅꯗꯤ ꯂꯧꯖꯔꯣꯏ꯫ ꯑꯩꯅ ꯃꯔꯨ ꯑꯣꯏꯅ ꯉꯁꯤꯒꯤ ꯅꯨꯃꯤꯠꯁꯤꯗꯩꯗ ꯑꯩꯅ ꯑꯄꯤꯜ ꯇꯧꯖꯅꯤꯡꯕꯁꯦ, ꯑꯩꯈꯣꯏꯒꯤ ꯃꯔꯨ ꯑꯣꯏꯅ ꯁꯥꯇ꯭ꯔ ꯁꯥꯇ꯭ꯔꯤꯁꯤꯡꯗ, ꯃꯍꯩꯔꯣꯏꯁꯤꯡꯗ ꯑꯩꯅ ꯑꯄꯤꯜ ꯇꯧꯖꯅꯤꯡꯕꯁꯦ, ꯃꯁꯤ ꯀꯔꯤꯅꯣ ꯍꯥꯏꯕꯗꯀꯣ, ꯅꯈꯣꯏ ꯉꯁꯤꯗꯤ ꯑꯩ ꯁꯣꯠꯊꯔꯦ, ꯑꯩ ꯁꯤꯗꯩꯗ ꯑꯩ ꯃꯦꯊꯃꯦꯇꯤꯛꯁꯇ ꯁꯣꯜꯂꯤ, ꯑꯩ ꯐꯤꯖꯤꯛꯁꯇ ꯁꯣꯜꯂꯤ, ꯑꯩ ꯕꯥꯏꯑꯣꯂꯣꯖꯤꯗ ꯁꯣꯜꯂꯤ, ꯑꯩ ꯑꯗꯨꯗ ꯁꯣꯜꯂꯤ, ꯅꯠꯇ꯭ꯔꯒꯅ ꯑꯩ ꯌꯨꯝꯒꯤ ꯄꯩꯁꯥ ꯂꯩꯇꯦ, ꯃꯤꯡ ꯆꯟꯅꯅꯕ ꯄꯩꯁꯥ ꯂꯩꯇꯦ, ꯂꯥꯏꯔꯤꯛ ꯄꯥꯅꯅꯕ ꯄꯩꯁꯥ ꯂꯩꯇꯦ, ꯇ꯭ꯌꯨꯁꯟ ꯇꯧꯅꯕ, ꯀꯣꯆꯤꯡ ꯇꯧꯅꯅꯕ ꯄꯩꯁꯥ ꯂꯩꯇꯦ ꯍꯥꯏꯕꯁꯦ, ꯃꯁꯤ ꯑꯩꯈꯣꯏꯁꯨ ꯂꯩꯔꯛꯇꯕꯅꯤꯅ ꯈꯪꯉꯦꯕ꯫ ꯃꯌꯥꯝ ꯌꯥꯎꯔꯝꯒꯅꯤ ꯑꯗꯨꯒꯤ꯫ ꯑꯗꯨꯕꯨ ꯑꯩꯅ ꯑꯃ ꯍꯥꯏꯅꯤꯡꯕꯗꯤ, ꯅꯪꯒꯤ ꯑꯩꯈꯣꯏꯒꯤ ꯁꯣꯟꯗꯕ ꯃꯤ ꯑꯃꯐꯥꯎ ꯂꯩꯇꯦ꯫ ꯁꯤꯗ ꯃꯥꯗꯤ ꯄꯨꯝꯅꯃꯛꯇ ꯍꯦꯜꯂꯕꯅꯤ ꯍꯥꯏꯕ ꯃꯤ ꯑꯝꯇ ꯂꯩꯇꯦ꯫ ꯑꯜꯕꯔꯠ ꯑꯥꯏꯟꯁꯇꯥꯏꯟ ꯃꯁꯥꯗꯣ ꯃꯥꯒꯤꯁꯨ ꯑꯁꯣꯟꯕ ꯁꯕꯖꯦꯛ ꯂꯩꯈꯤꯑꯕ, ꯃꯥꯒꯤꯁꯨ ꯑꯁꯣꯟꯕ ꯂꯩ꯫ ꯑꯗꯨꯕꯨ ꯍꯣꯠꯅꯕ ꯍꯥꯏꯁꯦ, ꯍꯣꯠꯄꯨ ꯍꯣꯠꯅꯔꯗꯤ ꯉꯝꯗꯕ ꯂꯩꯇꯦ ꯍꯥꯏꯔꯤꯁꯦ, ꯃꯁꯤꯗ ꯊꯥꯖꯕ ꯑꯃꯗꯤ ꯑꯩ ꯊꯝꯍꯟꯅꯤꯡꯉꯦꯕ꯫ ꯁꯣꯏꯗꯅ ꯊꯣꯔꯛꯀꯅꯤ꯫ ꯍꯣꯠꯄꯨ ꯍꯣꯠꯅꯔꯕ, ꯅꯪꯅ ꯇꯤꯡꯊꯣꯛꯏꯕ ꯈꯨꯠꯇꯣ, ꯃꯗꯨꯕꯨ ꯑꯩꯈꯣꯏ ꯁꯝꯕꯤꯅꯅꯕ ꯁꯨꯡꯁꯣꯏ ꯁꯣꯏꯗꯅ ꯃꯤ ꯊꯣꯛꯀꯅꯦꯕ꯫ ꯇꯧꯕꯇꯕꯨ ꯈ꯭ꯋꯥꯏꯗꯒꯤ ꯃꯔꯨ ꯑꯣꯏꯔꯤꯗꯤ ꯅꯪꯒꯤ will, determination, ꯑꯗꯨꯒ ꯅꯪꯒꯤ ꯄꯨꯛꯆꯦꯜ ꯁꯦꯡꯕ ꯍꯣꯠꯅꯕ ꯑꯗꯨꯅꯦꯕ꯫ ꯑꯗꯨꯅ hard work can beat talent ꯍꯥꯏꯁꯦ꯫ ꯃꯥ ꯇꯦꯂꯦꯟ ꯐꯅꯌꯥꯝ ꯂꯩꯁꯅꯨ, ꯃꯌꯥꯝ ꯍꯩꯁꯅꯨ, ꯍꯥꯔꯗ ꯋꯥꯔꯛꯄꯨ ꯑꯣꯏꯗ꯭ꯔꯕ ꯑꯗꯨꯝ ꯃꯥꯒꯤ ꯄꯨꯟꯁꯤ ꯑꯗꯨꯝ ꯇꯦꯟꯅꯦꯕ, ꯀꯦꯔꯤꯌꯔ ꯇꯦꯟꯅꯦꯕ꯫ ꯈ꯭ꯋꯥꯏꯗꯒꯤ ꯃꯔꯨ ꯑꯣꯏꯕꯗꯤ ꯍꯥꯔꯗ ꯋꯥꯔꯛꯅꯦꯕ꯫ ꯑꯗꯨꯅ ꯁꯨꯡꯁꯣꯏ ꯁꯣꯏꯗꯅ ꯃꯗꯨꯒꯤ ꯅꯪꯒꯤ ꯍꯥꯔꯗ ꯋꯥꯔꯛ ꯇꯧꯔꯒꯗꯤ ꯅꯪꯒꯤ ꯇꯨꯡꯗ ꯁꯣꯏꯗꯅ ꯂꯩꯒꯅꯤ ꯍꯥꯏꯕꯗꯣ ꯃꯗꯨꯃ ꯑꯩ ꯍꯥꯏꯅꯤꯡꯉꯦꯕ꯫ ꯑꯗꯨꯅ ꯁꯤꯒ ꯂꯣꯏꯅꯅ ꯑꯩꯅ ꯅꯣꯏꯗ ꯍꯥꯏꯅꯤꯡꯕꯁꯤ, don't stop questioning. ꯋꯥꯍꯪ ꯍꯪꯕ ꯂꯦꯞꯀꯅꯣ, ꯋꯥꯍꯪ ꯍꯪꯕ ꯂꯦꯞꯀꯅꯨ, don't stop questioning ꯍꯥꯏꯅ ꯑꯩꯅ ꯇꯣꯏꯅ ꯇꯣꯏꯅ ꯍꯥꯏꯔꯤꯁꯤ, ꯃꯁꯤ ꯑꯜꯕꯔꯠ ꯑꯥꯏꯟꯁꯇꯥꯏꯟꯅ ꯍꯥꯏꯕꯅꯤ꯫ ꯋꯥꯍꯪ ꯍꯪꯕ ꯂꯦꯞꯈ꯭ꯔꯕ ꯑꯗꯨ ꯑꯣꯏꯔꯒꯗꯤ ꯇꯨꯔꯕꯅꯦ, ꯍꯥꯏꯗꯤ ꯅꯪꯒꯤ ꯀꯣꯛꯇꯨ ꯆꯂꯥꯏꯔꯛꯇ꯭ꯔꯕꯅꯦꯕ꯫ ꯑꯗꯨꯅ ꯑꯩ ꯉꯁꯤꯒꯤ ꯅꯨꯃꯤꯠꯁꯤꯗꯒꯤ, ꯌꯦꯁ, ꯅꯪ ꯋꯥꯍꯪ ꯍꯪꯕꯗ ꯏꯀꯥꯏꯔꯝꯕ ꯌꯥꯏ, ꯏꯀꯥꯏꯕ ꯐꯥꯎꯅꯤ, ꯀ꯭ꯂꯥꯁꯔꯨꯝꯗ ꯈꯪꯗꯦ, ꯑꯃꯗ ꯈꯪꯗꯦ, ꯏꯀꯥꯏꯕ ꯐꯥꯎꯔꯝꯕꯗꯤ ꯌꯥꯏ꯫ ꯑꯗꯣ ꯃꯗꯨꯒꯤ ꯏꯀꯥꯏꯕꯗꯨꯗꯤ ꯃꯤꯅꯤꯠ ꯈꯔꯒꯤꯅꯤ, ꯁꯦꯀꯦꯟ ꯈꯔꯒꯤꯅꯤ꯫ ꯑꯗꯨꯒ ꯅꯪꯅ ꯋꯥꯟꯁ ꯃꯗꯨꯒꯤ ꯏꯀꯥꯏꯕꯗꯨ ꯂꯥꯟꯊꯣꯛꯇꯅ ꯅꯪꯅ ꯀ꯭ꯋꯦꯁꯆꯟ ꯇꯧꯕ ꯍꯧꯔꯛꯑꯒꯗꯤ ꯃꯗꯨ ꯅꯪꯒꯤ ꯐꯣꯔꯏꯚꯔꯅꯦꯕ꯫ ꯅꯪꯒꯤ ꯀꯩꯅꯣ ꯑꯣꯏꯍꯧꯗꯣꯏꯁꯦ, ꯃꯥꯏ ꯄꯥꯛꯄꯁꯦ꯫ ꯋꯥꯍꯪ ꯍꯪꯗꯕ ꯃꯤ ꯑꯃꯠꯇ ꯑꯩꯈꯣꯏ ꯃꯥꯏ ꯄꯥꯛꯈꯤꯕ ꯑꯩ ꯊꯦꯡꯅꯗ꯭ꯔꯤ꯫ ꯑꯗꯨꯅ ꯑꯩꯅ ꯉꯁꯤ ꯌꯥꯝ ꯇꯦꯟꯕ ꯃꯇꯝꯁꯤꯗꯩꯗ ꯅꯣꯏꯗ ꯄꯤꯅꯤꯡꯉꯤꯕ ꯃꯦꯁꯦꯖꯗꯤ, ꯃꯇꯝ ꯍꯥꯏꯕ ꯑꯩꯈꯣꯏꯅ ꯂꯩꯕꯁꯨ ꯐꯪꯕ ꯉꯝꯃꯔꯣꯏꯗꯕ, ꯑꯗꯨꯒ ꯈ꯭ꯋꯥꯏꯗꯒꯤ ꯌꯥꯡꯕꯁꯤꯡꯒꯤ ꯃꯔꯛꯇ ꯑꯩꯈꯣꯏꯒꯤ ꯇꯥꯟꯅꯕ ꯐꯪꯗꯉꯩ ꯌꯥꯡꯈ꯭ꯔꯕ ꯑꯗꯨꯒꯨꯝꯕ ꯃꯈꯜꯒꯤ ꯃꯇꯝꯁꯦ ꯑꯩꯈꯣꯏ ꯌꯥꯝ ꯃꯔꯨ ꯑꯣꯏꯅ ꯁꯤꯟꯅꯁꯤ꯫ ꯃꯇꯝ ꯁꯤꯟꯅꯕ, ꯃꯇꯝ ꯉꯥꯛꯄꯁꯤꯅ ꯃꯅꯤꯄꯨꯔ ꯀꯟꯕꯗꯦ꯫ ꯃꯅꯤꯄꯨꯔ ꯀꯟꯒꯦ ꯍꯥꯏꯔꯕꯗꯤ ꯃꯇꯝ ꯉꯥꯛꯁꯤ ꯀꯥꯏꯅ ꯑꯩꯅ ꯑꯩꯈꯣꯏ ꯍꯥꯏꯕꯗ ꯑꯩꯈꯣꯏ ꯉꯁꯥꯏ ꯀꯩꯅꯣꯅꯒ ꯍꯥꯏꯔꯤꯗꯣ, ꯑꯗꯨꯅꯗꯨꯁꯨ ꯑꯗꯨꯝ ꯍꯥꯏꯔꯤꯗꯨꯅꯤ꯫ ꯑꯩ ꯃꯇꯝꯁꯤ ꯌꯥꯝꯅ ꯃꯔꯨ ꯑꯣꯏꯕ ꯑꯃꯅꯦꯕꯀꯣ꯫ ꯍꯣꯏ, ꯈꯤꯇꯪ ꯂꯥꯞꯊꯣꯛꯅꯤꯡꯕꯩ ꯇꯧꯋꯦ, ꯑꯗꯨꯕꯨ ꯄꯨꯡ 1:30ꯗ ꯍꯥꯏꯕꯗꯣ, ꯑꯩ ꯉꯁꯤ ꯄ꯭ꯔꯣꯒ꯭ꯔꯥꯝ, ꯑꯩꯁꯨ ꯑꯅꯤ, ꯑꯣꯖꯥ ꯙꯔꯃꯦꯁꯁꯨ ꯄ꯭ꯔꯣꯒ꯭ꯔꯥꯝ ꯌꯥꯝꯕꯅꯤ, ꯑꯩꯁꯨ ꯌꯨꯅꯤꯚꯔꯁꯤꯇꯤꯗꯁꯨ ꯑꯃ ꯉꯥꯡꯉꯝꯃꯦ, ꯑꯗꯒꯤ ꯀꯩꯅꯣꯗꯁꯨ, ꯒꯦꯁ ꯍꯥꯎꯁꯇꯁꯨ ꯑꯃ ꯉꯥꯡꯉꯨꯔꯦ, ꯑꯗꯨꯒ ꯁꯤꯒꯤ ꯃꯐꯝꯁꯤꯗ ꯑꯩ ꯄꯨꯡ 1:30ꯗ ꯌꯧꯗꯕ ꯌꯥꯗꯦ ꯍꯥꯏꯅ ꯌꯨꯝꯗ ꯑꯃꯨꯛ ꯆꯪꯉꯒ, ꯁꯤ ꯂꯥꯛꯄ ꯃꯇꯝꯗ ꯄꯨꯡ 1ꯒ ꯃꯤꯅꯤꯠ 20ꯗꯤ ꯇꯥꯔꯝꯃꯅꯤ ꯑꯩꯅ ꯁ꯭ꯋꯥꯏꯁꯤ ꯌꯧꯕꯗ, ꯁꯤꯒꯤ ꯃꯄꯥꯁꯤꯗ ꯒꯥꯔꯤ ꯈꯥꯝꯒꯦ ꯇꯧꯕꯗ꯫ ꯑꯗꯣ ꯅꯨꯡꯉꯥꯏꯕ, ꯋꯥꯈꯜꯁꯦ ꯅꯨꯡꯉꯥꯏ꯫ ꯑꯗꯣ ꯅꯍꯥꯟ ꯃꯣꯏꯒꯤ, ꯑꯩꯈꯣꯏꯒꯤ ꯚꯤꯂꯦꯖ ꯉꯥꯛꯄ ꯑꯔꯥꯝꯕꯥꯏꯁꯤꯡ ꯑꯣꯏꯒꯗ꯭ꯔꯥ, ꯁꯦꯛꯃꯥꯏꯒꯤ ꯃꯅꯥꯛꯇ ꯃꯣꯏꯅ ꯃꯤꯇꯤꯡ ꯀꯧꯔꯛꯇꯅ ꯏꯟꯕ ꯆꯠꯂꯦ꯫ ꯄꯨꯡ 3ꯗ ꯍꯧꯅꯤ ꯍꯥꯏ꯫ ꯆꯞ ꯆꯥꯅ ꯄꯨꯡ 3ꯗ ꯍꯧꯋꯦ꯫ ꯆꯞ ꯆꯥꯅ, ꯃꯤꯅꯤꯠ ꯑꯃꯨꯛ ꯈꯦꯠꯅꯗꯦ, ꯁꯦꯀꯦꯟ ꯑꯃꯨꯛ ꯈꯦꯠꯅꯗꯦ꯫ ꯄꯨꯡ 3ꯗ꯫ ꯈ꯭ꯋꯥꯏꯗꯒꯤ ꯅꯨꯡꯉꯥꯏꯕ ꯑꯩꯉꯣꯟꯗ ꯐꯥꯎꯈꯤꯕ ꯃꯤꯀꯨꯞꯁꯦ ꯄꯨꯡ 3ꯗ ꯇꯧꯕ ꯑꯩꯈꯣꯏꯒꯤ ꯃꯤꯇꯤꯡꯁꯦ ꯑꯍꯥꯟꯕꯅꯦꯅ ꯈꯜꯂꯦꯕ꯫ ꯍꯥꯏꯗꯤ ꯆꯞ ꯆꯥꯕ ꯃꯇꯝꯗ ꯆꯞ ꯆꯥꯅ ꯍꯧꯕ, ꯄꯥꯎ ꯄꯥꯕꯗꯧꯅ ꯇꯧꯕ꯫ ꯁꯨꯃꯥꯏꯅ ꯃꯇꯝ ꯉꯥꯛꯄ ꯉꯝꯃꯒꯗꯤ ꯀꯔꯤꯒꯤ ꯃꯅꯤꯄꯨꯔ ꯀꯟꯕ ꯉꯝꯃꯣꯏꯗꯣꯏꯅꯣ? ꯀꯔꯤꯒꯤ ꯑꯩꯈꯣꯏꯒꯤ ꯑꯐꯕ ꯐ꯭ꯌꯨꯆꯔ, ꯕꯦꯇꯔ ꯐ꯭ꯌꯨꯆꯔ ꯑꯃ ꯄꯨꯔꯛꯄ ꯉꯝꯃꯣꯏꯗꯣꯏꯅꯣ? ꯁꯤ ꯅꯨꯃꯤꯠꯇꯨꯗ ꯈꯪꯉꯦ꯫ ꯑꯗꯨꯒ ꯍꯦꯛ ꯂꯦꯞꯈꯠꯄ ꯃꯇꯝꯗ ꯑꯩꯉꯣꯟꯗ ꯀꯔꯤ ꯐꯥꯎꯋꯦ? ꯅꯦꯁꯅꯦꯜ ꯍꯥꯏꯋꯦꯗ ꯆꯦꯜꯂꯤꯕ ꯒꯥꯔꯤ ꯃꯌꯥꯝꯗꯣ, ꯁꯦꯛꯃꯥꯏꯔꯣꯝꯗꯩ ꯆꯦꯜꯂꯦ, ꯒꯥꯔꯤ ꯃꯌꯥꯝ ꯆꯦꯜꯂꯦꯕ, ꯄꯣꯠ ꯍꯥꯞꯄꯒ ꯄꯨꯔꯒ ꯂꯥꯛꯑꯦ꯫ ꯑꯗꯩ ꯑꯩꯁꯦ ꯋꯥ ꯉꯥꯡꯕ ꯅꯨꯡꯉꯥꯏꯇ꯭ꯔꯦꯅꯦ꯫ ꯌꯦꯟꯅꯥꯎ ꯃꯌꯥꯝ ꯄꯨꯔꯛꯑꯦ ꯃꯄꯥꯟꯗꯒꯤ ꯒꯥꯔꯤꯗ, ꯇ꯭ꯔꯛ ꯇ꯭ꯔꯛꯇꯨ ꯌꯦꯟꯅꯥꯎ ꯃꯌꯥꯝ ꯑꯃ ꯃꯅꯤꯄꯨꯔ ꯄꯨꯁꯤꯜꯂꯛꯏꯅꯤꯀꯣ꯫ ꯑꯩꯅ ꯈꯜꯂꯦꯕ, ꯁꯤ ꯑꯣꯖꯥ ꯙꯅꯕꯤꯔ ꯑꯣꯏꯔꯁꯨ, ꯑꯩ ꯑꯣꯏꯔꯁꯨ, ꯅꯠꯇ꯭ꯔ ꯑꯩꯈꯣꯏ ꯁꯤꯗ ꯂꯩꯔꯤꯕ ꯑꯩꯈꯣꯏꯒꯤ ꯒꯦꯁ, ꯑꯗꯒꯤ ꯍꯧꯖꯤꯛ ꯃꯅꯤꯄꯨꯔ ꯂꯩꯔꯤꯁꯤꯡꯁꯤ, ꯑꯩꯈꯣꯏ ꯑꯩꯈꯣꯏꯅ ꯑꯃꯠꯇ ꯆꯠꯄ ꯉꯝꯃꯨꯗ꯭ꯔꯕ ꯖꯒꯥ, ꯁꯦꯛꯃꯥꯏ ꯂꯥꯟꯊꯣꯛꯑꯒ ꯑꯩꯈꯣꯏꯅ ꯆꯠꯄ ꯉꯝꯗ꯭ꯔꯕ, ꯑꯗꯨꯒ ꯀꯩꯁꯨ ꯂꯩꯇꯕ ꯌꯦꯟꯅꯥꯎ ꯑꯃꯅ ꯑꯩꯈꯣꯏꯒꯤ ꯁꯦꯛꯃꯥꯏ ꯂꯥꯜꯂꯒ ꯑꯩꯈꯣꯏꯒꯤ ꯒꯦ ꯒꯦ ꯈꯣꯡꯉꯒ ꯂꯥꯛꯄ ꯑꯣꯏꯇꯥꯔꯒꯗꯤ, ꯑꯩꯈꯣꯏꯁꯤ ꯌꯦꯟꯅꯥꯎ ꯑꯃꯗꯒꯤ ꯍꯦꯟꯅ ꯇꯣꯜꯂꯕ ꯖꯤꯕ ꯑꯃ ꯑꯣꯏꯔꯦꯕ, ꯅꯠꯇ꯭ꯔꯣ? ꯌꯦꯟꯅꯥꯎꯅ ꯑꯩꯈꯣꯏꯗꯒꯤ ꯍꯦꯟꯅ ꯍꯛ ꯂꯩꯔꯕ, ꯌꯦꯟꯅꯥꯎꯅ ꯍꯦꯟꯅ ꯃꯒꯨꯟ ꯂꯩꯔꯕ ꯃꯇꯝꯁꯤꯗ ꯑꯩꯈꯣꯏ ꯀꯔꯤ ꯇꯧꯒꯗꯒꯦ ꯀꯥꯏꯁꯤ ꯏꯊꯟꯗ ꯏꯀꯥꯏꯖꯕ꯫ ꯄꯨꯟꯁꯤꯗ ꯈ꯭ꯋꯥꯏꯗꯒꯤ ꯏꯀꯥꯏꯕꯁꯦ, ꯏꯊꯟꯗ ꯏꯀꯥꯏꯖꯕꯗꯒꯤ ꯍꯦꯟꯅ ꯏꯀꯥꯏꯕꯁꯦ ꯂꯩꯇꯦꯁꯦ ꯑꯩ ꯌꯥꯝ ꯇꯣꯏꯅ ꯍꯥꯏꯖꯩꯀꯣ꯫ ꯑꯗꯣ ꯃꯁꯤ ꯑꯇꯩꯅ ꯍꯥꯏꯕ ꯅꯠꯇꯦ꯫ ꯅꯣꯡꯃ ꯃꯩꯇꯩ ꯄꯥꯡꯒꯜ ꯑꯃꯅ ꯌꯥꯝ ꯀꯨꯏꯔꯕ ꯑꯩꯈꯣꯏꯅ ꯑꯉꯥꯡ ꯑꯣꯏꯔꯤꯉꯩꯗ ꯔꯤꯛꯁꯣ ꯃꯊꯛꯇ ꯃꯥꯁꯦ ꯇꯨꯝꯃꯒ ꯂꯩꯔꯝꯃꯦꯕ, ꯇꯨꯄꯤ ꯎꯞꯁꯜꯂꯒ꯫ ꯑꯩꯅ, "ꯅꯪꯗꯤ ꯀꯩꯒꯤ ꯇꯨꯝꯃꯤꯅꯣꯅꯦ?"ꯅ ꯍꯥꯏ꯫ ꯄꯨꯟꯁꯤꯗ ꯈ꯭ꯋꯥꯏꯗꯒꯤ ꯏꯀꯥꯏꯕꯁꯦ, ꯒꯥꯔꯤ ꯔꯤꯛꯁꯣꯗꯨ ꯊꯧꯅ ꯊꯧꯅ ꯔꯤꯛꯁꯣ ꯇꯣꯡꯕꯤꯗ꯭ꯔꯕ, ꯄꯣꯠ ꯌꯣꯟꯅ ꯌꯣꯟꯅ ꯑꯩꯈꯣꯏꯒꯤ ꯄꯣꯠꯇꯨ ꯁꯤꯠꯇ꯭ꯔꯕ, ꯁꯤꯃꯨꯛ ꯏꯀꯥꯏꯕꯁꯦ ꯑꯅꯤ ꯁꯨꯗꯦꯅ ꯃꯥꯅ꯫ ꯑꯗꯨꯅꯅꯦ ꯑꯩꯅ ꯇꯧꯔꯤꯁꯦ, ꯃꯈꯥꯗꯗꯤ ꯑꯩꯈꯣꯏ ꯇꯨꯝꯕ ꯌꯥꯄꯣꯟꯇꯦ, ꯌꯦꯡꯉꯤꯅꯤ ꯀꯅꯥ ꯀꯅꯥ ꯂꯥꯛꯀꯦꯅ ꯍꯥꯏꯌꯦꯕ꯫ ꯅꯣꯏꯁꯨꯅꯦ, ꯅꯪꯒꯤ ꯅꯨꯡꯁꯤꯈ꯭ꯔꯕ ꯅꯃꯥꯟꯅꯕ ꯑꯃ, ꯅꯃꯥꯟꯅꯕꯤ ꯑꯃ ꯅꯪꯅ ꯎꯅꯕ ꯃꯇꯝꯗ, ꯅꯪꯅ ꯅꯈꯨꯠꯇꯒꯤ ꯂꯨꯄꯥ 40 ꯑꯃ, 50 ꯑꯃ ꯁꯠꯇꯣꯛꯑꯒ ꯀꯔꯤꯒꯨꯝꯕ ꯄꯤꯖꯕ ꯉꯝꯗ꯭ꯔꯕ, ꯆꯥꯝꯇ ꯑꯣꯏꯔꯁꯨ ꯄꯤꯊꯣꯛꯄ ꯉꯝꯗ꯭ꯔꯕ, ꯃꯗꯨꯗ ꯅꯪꯒꯤ ꯏꯀꯥꯏꯕ, ꯅꯃꯥꯟꯅꯕꯒꯤ ꯀꯩꯅꯣꯝ ꯊꯣꯛꯄ, ꯊꯧꯗꯣꯛ ꯑꯃ ꯊꯣꯛꯄ ꯃꯇꯝꯗ ꯅꯪꯒꯤ ꯂꯨꯄꯥ 50ꯗ ꯑꯣꯏꯔꯁꯨ, 100ꯁꯨ ꯄꯤꯕ ꯉꯝꯗꯕ, ꯏꯊꯟꯗ ꯏꯀꯥꯏꯖꯕꯗꯣ ꯄꯤ ꯇꯥꯅ ꯃꯤꯉꯣꯟꯗꯗꯤ ꯍꯥꯏꯗꯣꯛꯄ ꯉꯝꯗꯅ, ꯁꯤꯒꯤ ꯏꯀꯥꯏꯕꯁꯤ ꯌꯥꯝ ꯏꯀꯥꯏꯕꯅꯦꯕꯀꯣ꯫ ꯑꯗꯨꯅ ꯑꯩꯈꯣꯏꯁꯦ ꯃꯁꯤ ꯏꯁꯥꯒꯤ ꯗꯤꯁꯦꯟꯠ ꯂꯥꯏꯐ ꯍꯥꯏꯁꯦ, ꯁꯤ ꯂꯩꯅꯕ ꯍꯣꯠꯅꯕꯁꯦ, ꯁꯤ ꯌꯥꯝ ꯃꯊꯧ ꯇꯥꯏ꯫ ꯑꯗꯨꯅ ꯄꯨꯝꯅꯃꯛꯁꯤ ꯀꯔꯤꯗ ꯂꯩꯒꯦ ꯍꯥꯏꯕꯕꯨ, ꯅꯈꯣꯏꯒꯤ ꯋꯥꯈꯜ, ꯅꯈꯣꯏꯒꯤ ꯄꯥꯟꯗꯝ, ꯑꯗꯨꯒ ꯅꯈꯣꯏꯒꯤ ꯍꯥꯔꯗ ꯋꯥꯔꯛ, ꯑꯗꯨꯒ ꯅꯈꯣꯏꯅ ꯁꯝꯅꯒꯗꯧꯔꯤꯕ, ꯇꯤꯟꯅꯒꯗꯧꯔꯤꯕ ꯃꯤꯁꯤꯡꯗꯣ, ꯑꯗꯨꯒꯤ ꯃꯈꯥ ꯌꯥꯝ ꯄꯣꯜꯂꯤ꯫ ꯑꯗꯨꯅ ꯑꯩꯅ ꯏꯔꯣꯏ ꯂꯣꯏꯕꯗ ꯅꯣꯏꯗ ꯍꯥꯏꯅꯤꯡꯕꯁꯤ, ꯑꯩꯅ ꯉꯁꯥꯏ ꯃꯃꯥꯡꯗ ꯍꯥꯏꯈꯤꯕ ꯑꯗꯨꯃꯥꯏꯅ, ꯑꯐꯕ ꯍꯦꯟ, ꯔꯥꯏꯠ ꯍꯦꯟꯁꯦ, ꯃꯁꯤ ꯔꯥꯏꯠ ꯍꯦꯟꯁꯦ, ꯃꯁꯤ ꯀꯗꯥꯏꯗ ꯂꯩꯒꯦ? ꯑꯐꯕ ꯁꯪꯒ ꯀꯗꯥꯏꯗ ꯂꯩꯒꯦ ꯍꯥꯏꯕꯁꯦ, ꯃꯁꯤ ꯃꯊꯟꯇ ꯂꯥꯛꯄ, ꯀꯔꯤꯒꯨꯝꯕ ꯃꯇꯝꯗ ꯃꯊꯟꯇ ꯂꯥꯛꯏ, ꯀꯔꯤꯒꯨꯝꯕ ꯃꯇꯝꯗ ꯑꯗꯨꯅ ꯏꯁꯥꯅ ꯊꯤꯕ ꯇꯥꯕꯅꯤ꯫ ꯏꯟꯚꯥꯏꯔꯟꯃꯦꯟ ꯃꯦꯛꯁ ꯃꯦꯟ꯫ ꯑꯗꯨ ꯑꯣꯏꯔꯒꯗꯤ ꯑꯩꯈꯣꯏꯅ ꯍꯣꯡꯒꯦ ꯍꯥꯏꯇꯥꯔꯕ ꯑꯣꯏꯗꯤ, ꯑꯗꯨꯒꯨꯝꯕ ꯏꯟꯚꯥꯏꯔꯟꯃꯦꯟꯇꯣ, ꯑꯗꯨꯒꯤ ꯃꯅꯥꯛꯇ ꯆꯠꯄ ꯇꯥꯕꯅꯤ, ꯑꯗꯨ ꯊꯤꯕ ꯇꯥꯕꯅꯤ꯫ ꯁꯤꯃ ꯑꯩ ꯍꯥꯏꯅꯤꯡꯉꯤ꯫ ꯑꯗꯨꯒ ꯂꯥꯁꯂꯤ, ꯑꯩꯒꯤ ꯏꯆꯥꯅꯨꯄꯤꯅ ꯍꯪꯕ ꯀꯣꯏꯁꯟ, ꯑꯩꯒꯤ ꯏꯆꯥꯅꯨꯄꯤ ꯀ꯭ꯂꯥꯁ 4 ꯇꯝꯃꯤ꯫ ꯃꯥꯅ ꯃꯃꯥꯟꯅꯕꯤꯁꯤꯡꯅ ꯍꯥꯏꯔꯛꯄꯗꯒꯤ ꯍꯪꯈꯤꯕ, ꯀ꯭ꯂꯥꯁ 3ꯗ, ꯇꯝꯕꯗ ꯍꯥꯏꯔꯛꯈꯤꯕ, ꯃꯥꯅꯁꯨ ꯂꯤꯕ, ꯑꯩꯅꯁꯨ ꯃꯌꯥꯝꯁꯨ ꯍꯥꯏꯈ꯭ꯔꯕ, ꯚꯥꯏꯔꯦꯜꯁꯨ ꯌꯥꯝ ꯆꯠꯈ꯭ꯔꯕ ꯑꯃꯈꯛꯇꯨ ꯍꯥꯏꯔꯒ ꯂꯣꯏꯁꯤꯟꯖꯒꯦ꯫ ꯑꯩꯅ "ꯀꯣꯏꯁꯟ ꯍꯪꯉꯨ, ꯀꯣꯏꯁꯟ ꯍꯪꯉꯨ" ꯍꯥꯏꯕꯗꯨꯗ ꯃꯥꯅ ꯍꯥꯏꯕꯁꯤ, "ꯃꯅꯤꯄꯨꯔꯗ ꯀꯣꯏꯁꯟ ꯑꯝꯇ ꯍꯪꯖꯒꯦ ꯑꯣꯖꯥ" ꯍꯥꯏꯅ ꯍꯥꯏꯔꯦ꯫ ꯑꯗꯨꯒ ꯀꯩꯅꯣ ꯍꯥꯏꯔꯒ, ꯀ꯭ꯂꯥꯁ 3ꯒꯤ ꯑꯉꯥꯡꯅꯅꯤꯀꯣ, "ꯃꯅꯤꯄꯨꯔꯗ ꯁ꯭ꯀꯨꯜ ꯑꯅꯤ ꯂꯩ, ꯁꯥꯇ꯭ꯔ ꯑꯃꯐꯥꯎ ꯂꯩꯇꯕ, ꯑꯗꯨꯒ ꯃꯦꯇ꯭ꯔꯤꯛꯇꯗꯤ ꯄꯣꯖꯤꯁꯟ ꯑꯗꯨꯝ ꯂꯧꯕ, ꯀꯔꯝ ꯀꯔꯝꯕ ꯁ꯭ꯀꯨꯜꯅꯣ?" ꯍꯥꯏꯅ꯫ "ꯁꯥꯇ꯭ꯔ ꯑꯃꯐꯥꯎꯁꯨ ꯂꯩꯇꯕ, ꯄꯣꯖꯤꯁꯟꯗꯤ ꯑꯗꯨꯝ ꯂꯧꯕ, ꯁ꯭ꯀꯨꯜ ꯑꯅꯤ ꯂꯩ, ꯀꯔꯝ ꯀꯔꯝꯕ ꯁ꯭ꯀꯨꯜꯅꯣ?" ꯍꯥꯏꯅ ꯍꯥꯏ꯫ ꯑꯩꯁꯨ ꯈꯟꯐꯝ ꯈꯪꯗꯅ ꯈꯪꯗ꯭ꯔꯦ ꯍꯥꯏ꯫ ꯑꯃꯅ "ꯑꯁ, ꯑꯗꯨꯐꯥꯎ ꯈꯪꯗꯕ, ꯑꯗꯨꯌꯥꯝ ꯋꯥ ꯉꯥꯡꯉꯒ ꯑꯗꯨꯐꯥꯎ ꯈꯪꯗ꯭ꯔꯗꯤ ꯀꯔꯤꯝ ꯀꯥꯟꯗꯖꯥꯠꯅꯤ" ꯍꯥꯏ꯫ "ꯑꯗꯨꯕꯨ ꯑꯩ ꯍꯥꯏꯕꯤꯒꯦꯅ" ꯍꯥꯏ꯫ "ꯁꯥꯇ꯭ꯔ ꯂꯩꯇꯕ, ꯄꯣꯖꯤꯁꯟ ꯑꯗꯨꯝ ꯂꯧꯕ ꯁ꯭ꯀꯨꯜ ꯑꯅꯤꯗꯨꯗꯤ, ꯑꯃꯅ ꯂꯤꯇꯜ ꯐ꯭ꯂꯥꯋꯔ, ꯑꯃꯅ ꯅꯤꯔꯃꯂꯥ ꯕꯥꯁ ꯍꯥꯏ ꯁ꯭ꯀꯨꯜ" ꯍꯥꯏꯌꯦꯕ꯫ "ꯑꯣ, ꯆꯨꯝꯃꯤ, ꯆꯨꯝꯃꯤ, ꯃꯣꯏꯗꯤ ꯁꯥꯇ꯭ꯔ ꯂꯩꯇꯦ, ꯁꯥꯇ꯭ꯔꯤ ꯉꯥꯛꯇꯅꯦ"꯫ ꯑꯗꯨꯅ, anyway, please don't stop questioning from today itself. Thank you. ꯊꯥꯒꯠꯆꯔꯤ꯫